ꯃꯍꯥꯛ ꯉꯁꯤꯗꯤ ꯅꯤꯡꯉꯝꯗꯅ ꯀꯞꯆꯔꯦ꯫ ꯈꯨꯃꯟ ꯅꯤꯡꯊꯧꯒꯤ ꯃꯃꯣꯝ ꯂꯥꯡꯂꯦꯟ ꯑꯇꯣꯝꯕꯤꯅꯤ ꯍꯥꯏꯗꯨꯅ ꯉꯛꯆꯥꯎ ꯊꯦꯛꯂꯨꯕ, ꯃꯄꯨꯔꯣꯏꯕꯕꯨ ꯃꯄꯨꯔꯣꯏꯕꯃꯛꯅꯤ ꯍꯥꯏꯅ ꯈꯟꯕ ꯉꯝꯂꯨꯗꯕ ꯃꯍꯥꯛ ꯉꯁꯤꯗꯤ ꯈꯨꯗꯥꯡ ꯄꯤꯐꯝ ꯅꯥꯏꯔꯦ꯫ ꯄꯤꯔꯥꯡꯇꯅ ꯃꯣꯂꯥꯡ ꯑꯗꯨ ꯆꯣꯠꯂꯦ꯫ ꯅꯤꯡꯊꯦꯝꯀꯣꯜꯗ ꯍꯧꯔꯛꯄꯤ, ꯃꯄꯥ ꯃꯄꯨ ꯍꯥꯛꯇꯛꯇꯒꯤ ꯂꯩꯄꯥꯛ ꯆꯨꯞꯂꯤ ꯄꯥꯏꯗꯨꯅ ꯑꯉꯥꯡ ꯍꯦꯛ ꯑꯣꯏꯔꯤꯉꯩꯗꯒꯤ ꯍꯧꯅ ꯃꯥꯅ ꯍꯥꯏꯕ ꯋꯥꯐꯝ ꯈꯨꯗꯤꯡꯃꯛꯇ ꯍꯣꯏ ꯍꯥꯏꯗꯨꯅ ꯑꯗꯨꯃꯛ ꯏꯟꯗꯨꯅ ꯂꯥꯛꯈꯤꯕꯅꯤ꯫ ꯄꯂꯦꯝ ꯃꯃꯥ ꯁꯤꯖꯁꯤꯡꯒꯤ ꯃꯔꯛꯇ ꯅꯥꯎꯊꯤ ꯁꯥꯖꯗꯨꯅ ꯃꯆꯦꯝꯁꯤꯡꯒꯤ ꯃꯔꯛꯇ ꯍꯥꯏꯅ ꯍꯨꯝꯅ ꯂꯩꯔꯛꯄ ꯃꯍꯥꯛꯅꯤ꯫ ꯃꯈꯣꯏ ꯇꯔꯦꯠ ꯄꯣꯛꯏ, ꯅꯨꯄꯥ ꯑꯍꯨꯝ, ꯅꯨꯄꯤ ꯃꯔꯤ꯫ ꯃꯍꯥꯛꯅ ꯃꯌꯥꯝꯗꯒꯤ ꯈ꯭ꯋꯥꯏꯗꯒꯤ ꯑꯇꯣꯟꯕꯤꯅꯤ꯫ ꯑꯇꯣꯟ ꯑꯇꯥꯡꯅꯤ ꯍꯥꯏꯗꯨꯅ ꯃꯥꯕꯨ ꯑꯁꯨꯛꯀꯤ ꯃꯇꯤꯛ ꯂꯨꯅ ꯆꯥꯟꯅ ꯇꯧꯕꯅꯤ꯫ ꯀꯣꯅꯨꯡꯒꯤ ꯃꯅꯨꯡꯗ ꯃꯤ ꯀꯌꯥ ꯑꯃ ꯇꯤꯜꯂꯤ꯫ ꯆꯅꯤꯡꯈꯣꯝꯕꯤ ꯃꯐꯝ ꯑꯁꯤꯗ ꯍꯜꯂꯛꯇꯨꯅ ꯃꯍꯥꯛ ꯂꯩꯈꯤꯕꯅꯤ, ꯍꯧꯖꯤꯛꯁꯨ ꯂꯩꯔꯤ꯫ ꯃꯄꯣꯛ ꯑꯁꯤꯃꯒꯤ ꯑꯣꯏꯅ ꯃꯍꯥꯛ ꯍꯜꯂꯛꯄꯤ ꯃꯤꯡꯊꯣꯜ ꯐꯪꯗꯨꯅ ꯑꯗꯨꯃꯛ ꯂꯩꯔꯒꯅꯤ꯫ ꯃꯥꯒꯤ ꯄꯨꯟꯁꯤꯗ ꯈ꯭ꯋꯥꯏꯗꯒꯤ ꯑꯃꯨꯛ ꯂꯥꯏꯕꯛ ꯊꯤꯕ ꯑꯁꯤꯅ ꯂꯨꯈ꯭ꯔꯥ ꯑꯃꯨꯛ ꯑꯣꯏꯕ ꯑꯁꯤꯅꯤ꯫ ꯃꯥꯒꯤ ꯃꯄꯨꯔꯣꯏꯕ ꯇꯣꯂꯦꯟꯈꯣꯝꯕ ꯃꯥꯒꯤ ꯋꯥꯍꯧꯗꯒꯤ ꯅꯨꯡꯒꯣꯏꯕꯤꯗ ꯂꯥꯂꯨ ꯆꯟꯗꯨꯅ ꯊꯋꯥꯏ ꯊꯥꯈ꯭ꯔꯦ꯫ ꯃꯤꯒꯤ ꯈꯣꯟꯖꯦꯜ ꯇꯥꯗꯕ ꯃꯐꯝꯗ ꯆꯅꯤꯡꯈꯣꯝꯕꯤ ꯂꯩꯅꯤꯡꯏ꯫ ꯃꯁꯥꯗ ꯌꯥꯜꯂꯤꯕ ꯐꯤ ꯑꯗꯨꯅ ꯃꯀꯣꯛꯇ ꯀꯨꯞꯇꯨꯅ ꯃꯍꯥꯛꯅ ꯍꯦꯛ ꯍꯦꯛ ꯂꯩꯕ ꯄꯣꯊꯥꯕ ꯀꯣꯅꯨꯡ ꯃꯅꯨꯡꯗꯒꯤ ꯈꯔ ꯆꯪꯁꯤꯜꯂꯒ ꯂꯩꯕ ꯎꯔꯩꯔꯣꯝ ꯄꯥꯝꯕꯤ ꯍꯧꯕ ꯃꯈꯥ ꯑꯗꯨꯗ ꯅꯨꯡꯒꯥꯔꯩ ꯆꯔꯣꯡ ꯃꯌꯥꯝꯅ ꯍꯧꯕ ꯃꯐꯝ ꯑꯗꯨ ꯇꯝꯅ ꯃꯍꯥꯛ ꯆꯠꯂꯤ꯫ ꯎꯈꯥ ꯑꯁꯤꯗ ꯃꯅꯝ ꯉꯥꯗꯨꯅ ꯃꯍꯥꯛ ꯐꯝꯊꯩ꯫ ꯃꯥꯅ ꯇꯧꯖꯔꯨꯕꯅ ꯃꯥꯅ ꯐꯪꯖꯕ ꯍꯥꯏꯕꯗꯨꯅꯤ꯫ ꯅꯤꯡꯊꯧ ꯃꯆꯥ ꯃꯍꯥꯛꯁꯨ ꯉꯁꯤꯗꯤ ꯍꯜꯂꯛꯄꯤ ꯑꯣꯏꯔꯦ꯫ ꯂꯨꯈ꯭ꯔꯥꯕꯤ ꯃꯤꯡꯊꯣꯜ ꯐꯪꯂꯦ꯫ ꯆꯅꯤꯡꯈꯣꯝꯕꯤ ꯈꯪꯍꯧꯗꯅ ꯃꯤꯠꯂꯨ ꯄꯤꯔꯥꯡ ꯁꯤꯟꯊꯔꯛꯏ꯫ ꯅꯤꯡꯁꯤꯡꯂꯛꯏ, ꯅꯣꯡꯃ ꯃꯍꯥꯛꯅ ꯃꯅꯥꯏ ꯇꯣꯅꯨꯅ ꯍꯥꯊꯨ ꯍꯥꯊꯨ ꯃꯥꯒꯤ ꯅꯥꯛꯇ ꯂꯥꯛꯇꯨꯅ ꯄꯥꯎ ꯑꯃ ꯇꯝꯂꯛꯈꯤꯕꯗꯨ꯫ ꯇꯣꯅꯨꯅ ꯈꯔ ꯄꯥꯈꯠꯅ, "ꯃꯖꯥꯏꯕꯦꯝꯃ, ꯄꯥꯎ ꯑꯃ ꯂꯩꯔꯦ꯫" ꯃꯥꯒꯤ ꯃꯇꯧ ꯎꯕꯗ ꯍꯦꯟꯅ ꯑꯗꯨꯝ ꯆꯤꯡꯅꯔꯗꯨꯅ, "ꯇꯣꯅꯨ, ꯀꯔꯤ ꯄꯥꯎꯅꯣ? ꯇꯝꯃꯨ ꯇꯥꯁꯤ꯫" ꯇꯣꯅꯨ ꯄꯥꯎꯗꯣ ꯍꯥꯏꯕꯗꯤ ꯍꯥꯏꯅꯤꯡꯗ, ꯍꯥꯏꯗꯕꯗꯤ ꯌꯥꯗ, ꯑꯁꯨꯝꯅ ꯇꯞꯅ ꯀꯤꯔꯞꯅ ꯍꯥꯏ, "ꯅꯤꯡꯊꯦꯝꯕꯗꯣ ꯉꯔꯥꯡ ꯑꯍꯤꯡꯗ ꯂꯩꯇ꯭ꯔ ꯃꯥꯜꯂꯦ꯫" "ꯍꯥ?" ꯄꯥꯎꯁꯦ ꯇꯥꯕꯗ ꯆꯅꯤꯡꯈꯣꯝꯕꯤ ꯃꯥꯒꯤ ꯊꯃꯣꯏ ꯁ꯭ꯋꯥꯏ ꯂꯥꯎꯈꯤ꯫ "ꯀꯔꯤꯕ ꯇꯣꯅꯨ? ꯅꯪꯅ ꯇꯝꯂꯔꯤꯕ ꯄꯥꯎ ꯑꯁꯤꯕꯨ, ꯁꯤꯕꯨ ꯑꯆꯨꯝꯕꯔꯥ?" "ꯃꯥꯅꯤ꯫ ꯄꯥꯕꯨꯡ ꯁꯅꯈ꯭ꯌꯥ ꯍꯣꯏꯅ ꯋꯥꯔꯤ ꯁꯥꯟꯅꯍꯧꯏ꯫" ꯆꯅꯤꯡꯈꯣꯝꯕꯤ꯫ ꯇꯣꯂꯦꯟꯈꯣꯝꯕꯕꯨ ꯃꯥꯒꯤ ꯃꯄꯨꯔꯣꯏꯕ ꯑꯣꯏꯔꯨꯕꯅ ꯃꯍꯥꯛ ꯂꯩꯇ꯭ꯔꯦ ꯇꯥꯕꯗ ꯃꯊꯃꯣꯏꯗ ꯅꯨꯡꯉꯥꯏꯇꯕꯗꯤ ꯐꯥꯎꯏ꯫ ꯑꯗꯨꯕꯨ ꯃꯇꯝ ꯑꯁꯤꯗ ꯃꯍꯥꯛꯅ ꯃꯍꯥꯛꯀꯤ ꯃꯄꯨꯔꯣꯏꯕ ꯑꯁꯤꯕꯨ ꯑꯁꯨꯛꯀꯤ ꯃꯇꯤꯛ ꯁꯥꯎꯔꯤ, ꯋꯥꯔꯧꯔꯤ꯫ ꯑꯗꯨꯅ ꯊꯣꯏꯅ ꯅꯨꯡꯉꯥꯏꯇꯕꯗꯤ ꯑꯣꯏꯗꯦ꯫ ꯃꯍꯥꯛꯅ ꯃꯄꯨꯔꯣꯏꯕꯕꯨ ꯑꯁꯤ ꯌꯧꯅ ꯁꯥꯎꯔꯤꯕ ꯋꯥꯔꯧꯔꯤꯕ ꯑꯁꯤꯒꯤꯁꯨ ꯑꯆꯧꯕ ꯊꯧꯗꯣꯛ ꯑꯃ ꯂꯩ꯫ ꯃꯁꯤꯒꯤ ꯍꯥꯛꯇꯛꯇ ꯀꯣꯅꯨꯡ ꯃꯅꯨꯡ ꯑꯁꯤ ꯏꯔꯥꯡ ꯂꯥꯡꯈꯤꯕꯅꯤ꯫ ꯆꯅꯤꯡꯈꯣꯝꯕꯤꯅ ꯍꯥꯏ, "ꯑꯩꯉꯣꯟꯗ ꯈꯨꯠ ꯊꯥꯕ ꯉꯝꯕ, ꯑꯩꯉꯣꯟꯗ ꯈꯣꯡꯄꯥꯛꯅ ꯀꯥꯎꯕ ꯉꯝꯕ ꯃꯍꯥꯛꯇꯤ ꯁꯤꯕꯒꯤ ꯆꯩꯔꯥꯛ ꯄꯤꯕ ꯑꯁꯤꯅ ꯍꯦꯟꯅ ꯃꯇꯤꯛ ꯆꯥꯕꯅꯤ꯫ ꯁꯤꯖꯁꯅꯨ, ꯃꯔꯥꯜꯒꯤ ꯃꯇꯨꯡ ꯏꯟꯕꯅꯤ꯫" ꯋꯥꯐꯝ ꯑꯁꯤꯗ ꯇꯣꯅꯨꯅ, "ꯃꯖꯥꯏꯕꯦꯝꯃ, ꯃꯖꯥꯏꯕꯦꯝꯃꯅ ꯍꯥꯏꯕꯤꯔꯤꯕ ꯋꯥꯐꯝ ꯑꯁꯤꯕꯨ ꯀꯔꯤꯅꯣ? ꯂꯩꯇ꯭ꯔꯤꯕꯁꯦ ꯅꯤꯡꯊꯦꯝꯕꯅꯦ꯫ ꯃꯖꯥꯏꯕꯦꯝꯃꯒ ꯍꯦꯛ ꯂꯨꯍꯣꯡꯂꯤꯕ ꯃꯖꯥꯏꯕꯦꯝꯃꯒꯤ ꯏꯄꯨꯔꯣꯏꯕ꯫ ꯃꯖꯥꯏꯕꯦꯝꯃꯅ ꯍꯥꯏꯔꯤꯕ ꯋꯥꯐꯝ ꯑꯗꯣ ꯑꯣꯟꯅꯔꯦ꯫" "ꯇꯣꯅꯨ, ꯃꯥꯒꯤꯗꯃꯛꯇ ꯂꯦꯞꯀꯦ ꯈꯟꯈꯤꯕ ꯑꯩꯒꯤ ꯄꯨꯟꯁꯤꯅꯤ꯫ ꯄꯨꯟꯁꯤ ꯑꯅꯤꯕꯨ ꯑꯁꯨꯝꯅ ꯇꯣꯔꯕꯥꯟ ꯋꯥꯡꯃ ꯋꯥꯡꯃ ꯑꯣꯏꯍꯟꯈꯤꯕ ꯑꯁꯦ ꯀꯅꯥꯅꯅꯣ? ꯃꯍꯥꯛꯅ ꯁꯤꯟꯖꯕ ꯉꯥꯛꯇ ꯅꯠꯇꯕ꯭ꯔꯥ? ꯄꯨꯝꯅꯃꯛ ꯑꯣꯏꯗꯨꯅꯁꯨ ꯃꯍꯥꯛ ꯃꯖꯥꯏꯕꯦꯝꯃꯒꯤ ꯏꯄꯨꯔꯣꯏꯕꯅꯤ꯫ ꯃꯖꯥꯏꯕꯦꯝꯃꯒꯤ ꯊꯃꯣꯏꯗꯣ ꯀꯟꯃꯜꯂꯤ꯫ ꯉꯁꯤ ꯅꯤꯡꯊꯦꯝꯕꯅ ꯑꯔꯣꯏꯕ ꯁꯣꯔ ꯍꯣꯟꯈ꯭ꯔꯤꯕ ꯑꯁꯦ, ꯀꯔꯤꯒꯨꯝꯕ ꯃꯖꯥꯏꯕꯦꯝꯃꯅ ꯃꯥꯕꯨ ꯊꯃꯣꯏ ꯁꯦꯡꯅ ꯅꯨꯡꯁꯤꯕꯃꯛꯇ ꯑꯣꯏꯔꯝꯂꯕꯗꯤ, ꯃꯥꯒꯤ ꯊꯋꯥꯏ ꯍꯤꯡꯂꯝꯈꯤꯒꯅꯤ꯫ ꯃꯖꯥꯏꯕꯦꯝꯃꯗꯤ ꯊꯃꯣꯏ ꯄꯥꯟꯗꯕ ꯃꯤꯅꯤ꯫" ꯇꯣꯅꯨ ꯀꯣꯅꯨꯡ ꯑꯁꯤꯗ ꯂꯩꯔꯛꯄ ꯆꯍꯤ ꯃꯁꯤꯡ ꯌꯥꯝꯂꯛꯂꯦ꯫ ꯀꯣꯅꯨꯡ ꯑꯁꯤꯗ ꯊꯣꯛꯄ ꯊꯧꯗꯣꯛ ꯋꯥꯊꯣꯛ ꯄꯨꯝꯅꯃꯛ ꯃꯍꯥꯛ ꯂꯣꯏꯅ ꯈꯪꯏ꯫ ꯍꯧꯖꯤꯛ ꯑꯣꯏꯔꯤꯕ ꯊꯧꯗꯣꯛ ꯑꯁꯤꯒꯤ ꯃꯇꯥꯡꯗꯁꯨ ꯃꯍꯥꯛ ꯃꯃꯨꯠ ꯇꯥꯅ ꯈꯪꯏ꯫ ꯇꯁꯦꯡꯅ ꯃꯥꯒꯤ ꯊꯃꯣꯏ ꯄꯦꯟꯖꯗꯦ, ꯑꯗꯨꯕꯨ ꯆꯅꯤꯡꯈꯣꯝꯕꯤ ꯍꯧꯖꯤꯛ ꯐꯥꯎꯕ ꯉꯛꯆꯥꯎ ꯊꯦꯛꯂꯦ꯫ ꯑꯉꯧꯕ ꯀꯨꯟꯗꯣ ꯄꯔꯦꯡꯅ ꯁꯥꯈꯤ ꯑꯣꯏꯗꯨꯅ ꯂꯨꯍꯣꯡꯈ꯭ꯔꯕ ꯃꯍꯥꯛꯄꯨ ꯃꯥꯒꯤ ꯊꯃꯣꯏꯅ ꯑꯗꯨꯛ ꯍꯥꯛꯅ ꯋꯥꯔꯧꯔꯤ꯫ ꯂꯩꯅꯥꯒꯨꯝꯅ ꯊꯣꯠꯂꯤ ꯍꯥꯏꯅ ꯍꯥꯏꯅꯕ ꯅꯨꯄꯤꯒꯤ ꯊꯃꯣꯏ ꯑꯗꯨ ꯃꯥꯒꯤ ꯃꯐꯝꯗꯗꯤ ꯌꯥꯎꯗꯕꯒꯨꯝ ꯊꯣꯛꯂꯦ꯫ ꯇꯣꯅꯨꯒꯤ ꯋꯥꯉꯥꯡ ꯑꯗꯨꯅ ꯃꯥꯕꯨ ꯍꯦꯟꯅ ꯁꯥꯎꯍꯜꯂꯛꯏ꯫ "ꯇꯣꯅꯨ, ꯑꯩꯒꯤ ꯄꯨꯟꯁꯤꯒꯤ ꯃꯔꯝꯗ ꯅꯪꯅ ꯀꯔꯤ ꯈꯪꯏ? ꯏꯃꯥ ꯏꯄꯥꯅ ꯏꯅꯝꯗ ꯈꯨꯕꯥꯛꯅ ꯁꯦꯠ ꯊꯥꯔꯛꯇ꯭ꯔꯤꯕ ꯑꯩꯕꯨ ꯀꯩꯁꯨ ꯂꯩꯇꯕ ꯃꯥꯅ ꯍꯦꯛꯇ ꯐꯨꯕ ꯌꯥꯕ꯭ꯔꯥ? ꯃꯗꯣ ꯃꯥꯒꯤ ꯃꯇꯤꯛ ꯅꯠꯇꯦ꯫ ꯅꯨꯃꯤꯠ ꯀꯌꯥꯅꯤ ꯌꯥꯡꯂꯦꯟ ꯑꯁꯤꯗ ꯋꯥꯁꯥ ꯃꯃꯤ ꯇꯥꯈꯤꯕ ꯅꯪ ꯀꯔꯤꯒꯤ ꯃꯗꯨ ꯈꯪꯗꯦ? ꯅꯪꯁꯨ ꯃꯗꯨ ꯎꯈ꯭ꯔꯤꯕ ꯅꯠꯇ꯭ꯔꯥ?" "ꯃꯖꯥꯏꯕꯦꯝꯃ, ꯑꯩꯁꯨ ꯏꯃꯤꯠꯃꯛꯅ ꯎꯖꯍꯧꯏ꯫ ꯃꯖꯥꯏꯕꯦꯝꯃꯅ ꯑꯋꯥ ꯆꯩꯅꯥ ꯈꯥꯡꯈꯤꯕꯗꯣ ꯑꯩꯁꯨ ꯈꯪꯖꯍꯧꯏ꯫ ꯑꯗꯨꯕꯨ ꯃꯖꯥꯏꯕꯦꯝꯃ, ꯄꯥꯕꯨꯡ ꯁꯅꯈ꯭ꯌꯥꯒꯤ ꯌꯥꯊꯪ ꯃꯇꯨꯡ ꯏꯟꯅ ꯁꯦꯂꯨꯡꯕꯅ ꯍꯦꯛꯇ ꯃꯔꯥꯜ ꯂꯩꯖꯗꯕ ꯅꯤꯡꯊꯦꯝꯕꯕꯨ ꯀꯣꯡꯒꯣꯏ ꯊꯧꯔꯤꯅ ꯀꯟꯈꯤꯕꯅꯤ꯫ ꯌꯣꯠꯂꯤ ꯄꯨꯟꯗꯨꯅ ꯅꯨꯡꯒꯥꯏ ꯆꯦꯒꯥꯏ ꯃꯔꯛꯇ ꯊꯔꯣ ꯊꯔꯣ ꯑꯣꯟꯅ ꯆꯤꯡꯈꯤꯕ ꯅꯅꯥꯏꯗꯤ ꯌꯦꯡꯕ ꯉꯝꯖꯗꯦꯅꯦ꯫ ꯃꯖꯥ ꯏꯕꯦꯝꯃ ꯆꯅꯤꯡꯈꯣꯝꯕꯤꯒꯤ ꯍꯥꯛꯇꯛꯇ ꯑꯆꯧꯕ ꯊꯧꯗꯣꯛ ꯑꯃꯅꯤ ꯀꯣꯅꯨꯡ ꯑꯁꯤꯗ ꯊꯣꯛꯈꯤꯕ꯫ ꯅꯨꯃꯤꯠꯇꯨꯗꯅꯤ ꯆꯅꯤꯡꯈꯣꯝꯕꯤ ꯃꯥꯒꯤ ꯀꯥꯗ ꯌꯥꯝꯅ ꯁꯥꯎꯅ ꯂꯩꯔꯤ꯫ ꯁꯣꯔ ꯃꯄꯤ ꯐꯨꯏꯅ ꯍꯣꯜꯂꯤ꯫ ꯃꯅꯥꯛꯇ ꯃꯆꯦ ꯃꯅꯝꯁꯤꯍꯣꯏꯁꯨ ꯂꯩꯔꯤ꯫ ꯃꯥꯒꯤ ꯃꯃꯥ ꯑꯣꯏꯔꯤꯕ ꯊꯥꯔꯩꯃꯅ ꯍꯥꯏ, "ꯏꯆꯥꯗ ꯃꯍꯥꯛꯅ ꯑꯁꯨꯝꯅ ꯈꯨꯠ ꯍꯦꯛꯇ ꯊꯥꯕ ꯃꯇꯤꯛꯂꯣ? ꯃꯍꯥꯛ ꯆꯞ ꯆꯥꯕ ꯆꯩꯔꯥꯛ ꯑꯃ ꯄꯤꯔꯒ ꯈꯪꯒꯗꯕꯅꯤ꯫ ꯍꯦ ꯍꯦ, ꯑꯩꯈꯣꯏ ꯑꯁꯨꯛ ꯌꯥꯝꯅ ꯂꯩꯔꯤꯁꯤꯗꯤ ꯃꯍꯥꯛꯅ ꯀꯔꯤꯁꯨ ꯎꯁꯤꯠꯇꯕ ꯌꯥꯔꯣꯏꯌꯦ꯫ ꯎꯁꯤꯠꯇꯕ ꯁꯥꯔꯗꯅ꯫ ꯃꯃꯥ ꯑꯩꯅ ꯏꯆꯥꯁꯦ ꯈꯨꯕꯥꯛꯅ ꯈꯨꯅꯝꯅ ꯁꯦꯠ ꯊꯥꯗ꯭ꯔꯤꯕꯅꯤ꯫" ꯃꯁꯤꯗ ꯃꯆꯦ ꯑꯍꯜ ꯈꯣꯝꯗꯣꯟ ꯁꯅꯥꯅ ꯑꯃꯨꯛ ꯃꯇꯦꯡ ꯄꯥꯡꯁꯤꯜꯂꯛꯏ꯫ "ꯏꯃꯥꯁꯦ, ꯅꯤꯡꯊꯦꯝꯆꯥ ꯈꯨꯗꯤꯡꯃꯛꯅ ꯃꯇꯨꯡꯗ ꯀꯤꯅꯍꯧꯅꯕ ꯍꯟꯗꯛꯀꯤ ꯃꯇꯥꯡ ꯑꯁꯤꯗ ꯅꯤꯡꯊꯦꯝꯕ ꯇꯣꯂꯣꯡꯈꯣꯝꯕꯕꯨ ꯃꯇꯤꯛ ꯆꯥꯕ ꯆꯩꯔꯥꯛ ꯑꯃ ꯄꯤꯕ ꯇꯥꯏ꯫ ꯌꯥꯏ ꯌꯥꯏ ꯍꯥꯏꯗꯨꯅ ꯃꯇꯨꯡꯗ ꯈꯛ ꯂꯝꯗꯝꯅꯔꯛꯇꯅꯕ꯫" ꯑꯃꯅ ꯑꯃꯨꯛ ꯍꯥꯏꯖꯤꯜꯂꯛꯏ, "ꯊꯧꯗꯣꯛ ꯑꯁꯦ ꯏꯃꯥ ꯍꯣꯏ, ꯏꯆꯦ ꯍꯣꯏ, ꯑꯩꯉꯣꯟꯗꯁꯨ ꯊꯣꯛꯂꯛꯑꯣꯏ ꯍꯥꯏꯅꯤꯡꯉꯥꯏ ꯂꯩꯇꯦ꯫ ꯅꯤꯡꯊꯧꯒꯤ ꯃꯆꯥ ꯑꯣꯏꯔꯤꯕ ꯑꯩꯈꯣꯏꯗꯕꯨ ꯃꯈꯣꯏꯅ ꯍꯦꯛꯇ ꯈꯨꯠ ꯊꯥꯕ ꯌꯥꯕ꯭ꯔꯥ? ꯍꯟꯗꯛꯀꯤ ꯊꯧꯗꯣꯛ ꯑꯁꯦ ꯑꯩꯗꯤ ꯈꯣꯏꯗꯧ ꯌꯥꯝ ꯁꯥꯎꯅꯤꯡꯏ꯫" ꯊꯥꯔꯩꯃꯅ ꯑꯃꯨꯛ ꯍꯥꯏ, "ꯄꯨꯝꯅꯃꯛ ꯑꯁꯦ ꯏꯃꯥ ꯂꯣꯏꯅ ꯈꯪꯏ꯫ ꯅꯄꯥꯕꯨꯡꯁꯨ ꯁꯥꯎꯕꯅ ꯃꯩ ꯍꯧꯔꯕꯅꯤ꯫" ꯆꯅꯤꯡꯈꯣꯝꯕꯤꯅ ꯃꯃꯥꯗ ꯌꯦꯡꯗꯨꯅ, "ꯏꯃꯥ, ꯃꯗꯨꯒꯤ ꯅꯨꯄꯥꯗꯣ ꯉꯔꯥꯡ ꯀꯣꯅꯨꯡꯗ ꯄꯨꯈꯠꯂꯛꯑꯦ ꯍꯥꯏꯈꯤꯕꯗꯥꯏꯅꯦ? ꯆꯥꯛ ꯑꯃꯇ ꯄꯤꯖꯕ ꯌꯥꯔꯣꯏ꯫ ꯃꯥꯅ ꯑꯩꯕꯨ ꯁꯥ ꯁꯟ ꯐꯨꯕ ꯇꯧꯅ ꯐꯨꯕ, ꯑꯔꯥꯝ ꯈꯧꯔꯥꯡꯕ ꯄꯣꯛꯍꯜꯂꯨ꯫ ꯑꯗꯨꯒ ꯃꯥꯕꯨꯁꯨ ꯃꯅꯝ ꯑꯗꯣ ꯇꯠꯄ ꯃꯈꯩ ꯐꯨ꯫" ꯆꯅꯤꯡꯈꯣꯝꯕꯤ ꯃꯥꯒꯤ ꯊꯃꯣꯏ ꯑꯁꯤ ꯊꯧꯗꯨ ꯅꯨꯡꯗꯒꯤꯁꯨ ꯍꯦꯟꯅ ꯀꯜꯂꯤ꯫ ꯃꯥꯕꯨ ꯍꯦꯛ ꯂꯧꯔꯤꯕ ꯃꯥꯒꯤ ꯃꯄꯨꯔꯣꯏꯕꯅ ꯈꯔ ꯐꯨ ꯆꯩꯕꯒꯤꯗꯃꯛꯇ ꯑꯁꯤꯒꯨꯝꯕ ꯋꯥꯍꯩ ꯑꯁꯤꯕꯨ ꯍꯥꯏꯕ ꯉꯝꯂꯦ꯫ ꯀꯣꯅꯨꯡ ꯃꯅꯨꯡ ꯑꯗꯨ ꯏꯔꯥꯡ ꯂꯥꯡꯏ꯫ ꯃꯄꯨꯔꯣꯏꯕꯅ ꯊꯣꯡꯂꯣꯟ ꯆꯩꯅ ꯁꯥꯜꯂꯛꯄꯒꯤ ꯃꯅꯝ ꯑꯗꯨꯁꯨ ꯅꯥꯔꯤ꯫ ꯊꯥꯔꯩꯃꯅ ꯃꯃꯥꯏ ꯂꯩꯗꯨꯅ, "ꯍꯩ, ꯇꯣꯅꯨ, ꯅꯪꯕꯨ ꯍꯧꯖꯤꯛ ꯐꯥꯎꯕ ꯂꯥꯛꯇ꯭ꯔꯤꯕꯔꯣ? ꯏꯁꯤꯡ ꯑꯁꯥꯕ ꯈꯔ ꯄꯨꯔꯛꯑꯣ ꯍꯥꯏꯅ ꯍꯥꯏꯈꯤꯕꯗꯨꯕꯨ ꯅꯪꯕꯨ ꯇꯥꯗ꯭ꯔꯕ꯭ꯔꯅꯦꯍꯦ?" ꯑꯁꯨꯝꯅ ꯀꯧꯔꯕꯗ ꯀꯥ ꯑꯗꯨꯗ ꯇꯣꯅꯨ ꯏꯌꯩꯁꯦꯟ ꯆꯩ ꯇꯦꯡꯀꯣꯠ ꯑꯃꯗ ꯏꯁꯤꯡ ꯑꯁꯥꯕ ꯈꯔ ꯍꯥꯞꯇꯨꯅ ꯐꯤ ꯑꯃꯣꯟꯕ ꯑꯃꯒ ꯃꯈꯨꯠꯅ ꯄꯥꯏꯗꯨꯅ ꯊꯨꯅ ꯆꯪꯂꯛꯏ꯫ ꯑꯗꯨꯒ ꯃꯗꯨꯕꯨ ꯄꯤꯗꯨꯅ ꯍꯥꯏ, "ꯏꯃꯥꯁꯤ ꯁꯤꯗ ꯂꯩꯖꯔꯦ꯫ ꯍꯥꯏ, ꯑꯁꯨꯛ ꯀꯨꯏꯔꯤꯕꯕꯨ ꯀꯔꯤꯒꯤꯅꯣ? ꯏꯆꯥ ꯅꯥꯔꯝꯃꯅꯤꯅꯦ꯫ ꯍꯤꯒꯥ ꯈꯔ ꯌꯩꯕꯤꯒꯦ ꯍꯥꯏꯅ ꯇꯧꯕꯅꯤ꯫" ꯐꯃꯨꯡꯗ ꯍꯤꯞꯇꯨꯅ ꯂꯩꯔꯤꯕ ꯃꯆꯥꯅꯨꯄꯤꯗ ꯌꯦꯡꯗꯨꯅ ꯑꯃꯨꯛ ꯍꯥꯏ, ꯏꯃꯥꯒꯤ ꯆꯅꯤꯡ, ꯁꯦꯁꯦ, ꯇꯞꯅ ꯍꯧꯒꯠꯁꯤꯁꯦ꯫ ꯏꯁꯤꯡ ꯑꯁꯥꯕꯁꯦ ꯇꯧꯔꯒꯅꯦ, ꯏꯃꯥ ꯍꯤꯒꯥ ꯇꯞꯅ ꯇꯞꯅ ꯌꯩꯕꯤꯒꯦ꯫ ꯁꯦ, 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 ꯀꯩꯁꯨ ꯇꯧꯔꯣꯏꯗ, ꯊꯨꯅ ꯐꯅꯤ꯫" ꯃꯆꯦꯝ ꯑꯅꯤ ꯆꯪꯗꯨꯅ ꯃꯥꯕꯨ ꯇꯞꯅ ꯍꯧꯒꯠꯄꯤ꯫ ꯇꯣꯅꯨꯁꯨ ꯇꯨꯃꯤꯟꯅ ꯃꯆꯤ ꯑꯃꯗ ꯂꯦꯞꯇꯨꯅ ꯂꯩ꯫ ꯃꯆꯥꯏꯕꯦꯝꯃ ꯆꯅꯤꯡꯈꯣꯝꯕꯤꯕꯨ ꯃꯄꯨꯔꯣꯏꯕ ꯅꯤꯡꯊꯦꯝꯕꯅ ꯈꯣꯡ ꯈꯨꯠ ꯌꯥꯎꯅ ꯆꯩꯅ ꯀꯜꯂꯤ ꯍꯥꯏꯕꯒꯤ ꯄꯥꯎ ꯑꯁꯤ ꯃꯍꯥꯛꯁꯨ ꯇꯥꯔꯕꯅꯤ꯫ ꯃꯃꯤꯠꯃꯛꯅ ꯎꯔꯨꯕꯗꯤ ꯅꯠꯇꯕꯅꯤꯅ ꯆꯩꯐꯨ ꯑꯗꯨꯃꯗꯤ ꯈꯪꯗ꯭ꯔꯦ꯫ ꯀꯌꯥꯃꯨꯛ ꯌꯥꯝꯅ ꯗꯥꯛꯐꯝ ꯇꯥꯔꯤꯕꯅꯣ ꯍꯥꯏꯕꯗꯨ ꯃꯍꯥꯛꯁꯨ ꯌꯦꯡꯅꯤꯡꯕ ꯐꯥꯎꯏ꯫ ꯇꯥꯟꯖꯥ ꯐꯪꯂꯕꯗꯤ ꯌꯦꯡꯂꯒꯦ ꯍꯥꯏꯗꯨꯅ ꯃꯥꯁꯨ ꯂꯦꯞꯇꯨꯅ ꯂꯩꯔꯤ꯫ ꯊꯥꯔꯩꯃꯅ ꯍꯥꯏ, "ꯁꯦ, ꯁꯦ, ꯐꯤꯁꯦ ꯇꯞꯅ ꯍꯥꯏꯗꯣꯛꯎꯁꯦ꯫ ꯅꯇꯨꯡ ꯑꯣꯜꯂꯒ ꯐꯝꯁꯤꯀꯣ꯫" ꯑꯣꯟꯊꯣꯛꯅ ꯂꯨꯅ ꯆꯥꯟꯅ ꯇꯧꯖꯈ꯭ꯔꯕ ꯐꯤ ꯑꯗꯨ ꯍꯥꯏꯗꯣꯛꯇꯨꯅ ꯃꯍꯥꯛ ꯃꯇꯨꯡ ꯑꯣꯟꯗꯨꯅ ꯐꯝꯃꯤ꯫ ꯇꯣꯅꯨ ꯃꯃꯤꯠ ꯑꯗꯨꯅ ꯌꯦꯡꯂꯨꯕꯗ ꯎꯔꯦ, ꯉꯥꯡꯁꯪ ꯉꯥꯡꯅ ꯇꯥꯔꯤꯕ ꯆꯩꯒꯤ ꯃꯃꯤ ꯑꯗꯨ꯫ ꯃꯗꯨ ꯎꯕꯗ ꯃꯕꯨꯛꯅꯤꯡꯗ ꯍꯥꯏꯖꯩ, "ꯏꯁ, ꯃꯁꯤꯗꯤ ꯍꯦꯟꯃꯟꯗ꯭ꯔꯥ? ꯑꯣꯟꯊꯣꯛꯅꯁꯨ ꯉꯥꯡꯅ ꯃꯥꯒꯤ ꯅꯤꯡꯊꯦꯝ ꯍꯥꯏꯕ ꯅꯨꯄꯥ ꯑꯗꯨꯕꯨ ꯉꯥꯎꯕꯨ ꯉꯥꯎꯕ ꯖꯥꯠꯂꯥ? ꯑꯁꯨꯝꯅꯕꯨ ꯐꯨꯕ ꯀꯅꯥꯅ ꯐꯨꯍꯩꯒꯦ?" ꯊꯥꯔꯩꯃ ꯃꯗꯨꯕꯨ ꯎꯕꯗ ꯑꯃꯨꯛ ꯍꯥꯏ, "ꯑꯩꯒꯤ ꯏꯆꯥꯗꯕꯨ ꯃꯥꯅ ꯑꯁꯨꯛ ꯁꯥꯊꯤꯅ ꯐꯨꯕ? ꯈꯪꯉꯣꯏꯗ꯭ꯔꯗꯣ ꯃꯥꯁꯨ? ꯏꯆꯥꯗ ꯐꯪꯈꯤꯕ ꯆꯩꯅꯥ ꯑꯗꯨꯗꯒꯤ ꯍꯦꯟꯅ ꯃꯥꯕꯨꯁꯨ ꯑꯩꯅ ꯐꯪꯍꯟꯒꯅꯤ꯫" ꯊꯥꯔꯩꯃꯅ ꯃꯈꯨꯠꯇ ꯄꯥꯏꯔꯤꯕ ꯐꯤ ꯑꯃꯣꯟꯕ ꯑꯗꯨ ꯏꯁꯤꯡ ꯑꯁꯥꯕ ꯑꯗꯨꯗ ꯈꯔ ꯂꯨꯞꯇꯨꯅ ꯑꯃꯨꯛ ꯁꯨꯝꯇꯣꯛꯏ꯫ ꯃꯗꯨꯅ ꯃꯆꯥꯒꯤ ꯃꯅꯒꯟꯗ ꯇꯥꯔꯤꯕ ꯃꯃꯤ ꯑꯗꯨꯗ ꯇꯞꯅ ꯊꯦꯡꯉꯤ꯫ ꯆꯅꯤꯡꯈꯣꯝꯕꯤ ꯑꯗꯨꯝꯅ ꯊꯦꯡꯂꯛꯄ ꯑꯗꯨꯗ ꯅꯥꯕꯣꯏ ꯀꯩꯕꯣꯏ ꯈꯪꯄ꯭ꯔꯦꯛ ꯈꯪꯂꯗꯨꯅ, "ꯏꯃꯥ! ꯅꯥꯏꯌꯦ ꯏꯃꯥ! ꯁꯦ, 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 ꯏꯃꯥ ꯇꯞꯅ ꯇꯧꯒꯦꯀꯣ꯫" ꯑꯅꯥ ꯆꯩꯅꯥ ꯑꯗꯨꯕꯨ ꯐꯪꯕꯗ ꯃꯄꯨꯔꯣꯏꯕ ꯇꯣꯂꯣꯡꯈꯣꯝꯕꯕꯨ ꯑꯃꯨꯛꯀ ꯍꯦꯟꯅ ꯁꯥꯎꯕ ꯐꯥꯎꯔꯛꯂꯦ꯫ ꯃꯆꯤꯟ ꯊꯣꯛꯅ ꯍꯥꯏ, "ꯏꯃꯥ, ꯃꯥꯕꯨ ꯂꯦꯝꯅ ꯊꯥꯕ ꯁꯨꯛꯌꯥ ꯌꯥꯔꯣꯏꯀꯣ꯫ ꯑꯩ ꯌꯥꯝ ꯄꯦꯟꯗꯦ꯫ ꯅꯨꯄꯥꯅꯤ, ꯃꯥꯅ ꯉꯝꯂꯕꯅꯤ ꯍꯥꯏꯕꯒꯤ ꯃꯑꯣꯡꯗ ꯑꯩꯕꯨ ꯃꯈꯨꯠ ꯄꯦꯟꯅ ꯐꯨꯕ꯫ ꯏꯃꯥ, ꯑꯩ ꯌꯥꯝ ꯄꯦꯟꯗꯦ ꯍꯥꯏꯁꯤꯅꯤ꯫ ꯑꯩ ꯌꯥꯝ ꯁꯥꯎꯅꯤꯡꯉꯤ꯫" "ꯍꯣꯏꯁꯦ, ꯍꯣꯏꯁꯦ, ꯏꯃꯥꯅ ꯐꯅꯅꯕ ꯂꯣꯏꯅ ꯇꯧꯒꯅꯤ꯫ ꯃꯗꯨꯒꯤ ꯂꯝꯍꯦꯟꯕ ꯃꯆꯥꯗꯣ ꯍꯧꯖꯤꯛꯇꯤ ꯀꯣꯅꯨꯡꯗ ꯄꯨꯈꯠꯇꯨꯅ ꯊꯝꯂꯦꯗꯅ, ꯃꯈꯣꯡ ꯃꯈꯨꯠꯇ ꯌꯣꯠꯂꯤ ꯊꯥꯡꯗꯨꯅ ꯊꯝꯂꯤꯕꯅꯤ꯫ ꯏꯆꯥꯒꯤ ꯑꯅꯤꯡꯕ ꯑꯄꯥꯝꯕ ꯄꯨꯝꯅꯃꯛ ꯂꯣꯏꯅ ꯇꯧꯒꯗꯧꯔꯤꯕꯅꯤ꯫" ꯊꯥꯔꯩꯃ ꯋꯥꯍꯩ ꯑꯁꯤ ꯍꯥꯏꯗꯨꯅ ꯃꯃꯥꯏ ꯍꯦꯛ ꯂꯩꯊꯣꯔꯛꯄꯗ ꯅꯥꯀꯜ ꯑꯣꯏꯔꯞꯅ ꯇꯣꯅꯨꯅ ꯆꯨꯝꯗ꯭ꯔꯤꯡ ꯂꯦꯞꯇꯨꯅ ꯂꯩꯔꯝꯕ ꯑꯗꯨꯗ ꯑꯃꯨꯛ ꯍꯥꯏ, "ꯇꯣꯅꯨ, ꯅꯪꯗꯤ ꯑꯗꯨꯃꯛ ꯂꯦꯞꯇꯨꯅ ꯂꯩꯔꯕ꯭ꯔꯣ? ꯅꯪꯕꯨ ꯊꯕꯛ ꯇꯧꯅꯤꯡꯉꯥꯏꯒ ꯑꯃꯠꯇ ꯂꯩꯇ꯭ꯔꯕꯔꯣ?" ꯇꯣꯅꯨ ꯋꯥ ꯑꯝꯇ ꯈꯨꯝꯗꯦ, ꯃꯔꯨ ꯅꯣꯟꯗꯨꯅ ꯊꯣꯛꯈꯤꯒꯦ ꯇꯧꯏ꯫ ꯃꯁꯤꯗ ꯊꯥꯔꯩꯃꯅ ꯑꯃꯨꯛꯀ ꯍꯥꯏ, "ꯉꯥꯏꯈꯣ ꯑꯃꯨꯛꯇ ꯇꯣꯅꯨ, ꯇꯣꯂꯣꯡꯈꯣꯝꯕꯒꯤ ꯀꯔꯤ ꯄꯥꯎ ꯇꯥꯏ?" ꯇꯣꯅꯨꯅ ꯃꯥꯅ ꯈꯪꯕꯗꯣ ꯍꯥꯏ, "ꯏꯃꯥꯁꯦ, ꯅꯤꯡꯊꯦꯝꯕꯗꯣ ꯈꯨꯃꯟꯄꯨꯡꯗ ꯄꯨꯊꯣꯛꯇꯨꯅ ꯀꯣꯡꯒꯣꯏ ꯊꯧꯔꯤꯅ ꯀꯟꯗꯨꯅ ꯋꯥꯔꯛꯀꯅꯤ ꯍꯥꯏꯍꯧꯏ꯫" "ꯃꯗꯨꯅ ꯃꯇꯤꯛ ꯆꯥꯏ ꯃꯍꯥꯛꯇꯤ꯫ ꯐꯔꯦ, ꯐꯔꯦ, ꯅꯊꯧ ꯇꯧꯖꯔꯨꯔꯣ꯫" ꯇꯣꯅꯨ ꯊꯣꯛꯈꯤ꯫ ꯈꯣꯝꯗꯣꯟ ꯁꯅꯥꯅ ꯑꯃꯨꯛ ꯍꯥꯏꯔꯛꯏ, "ꯏꯅꯥꯎ ꯆꯅꯤꯡꯀꯣꯝꯕꯤꯗ ꯊꯣꯛꯂꯤꯕ ꯊꯧꯗꯣꯛ ꯑꯁꯤꯒꯨꯝꯅ ꯑꯩꯈꯣꯏꯒꯤ ꯏꯐꯝꯗ ꯊꯣꯛꯂꯣꯏ ꯍꯥꯏꯅꯤꯡꯉꯥꯏ ꯂꯩꯇꯦ꯫ ꯑꯗꯨꯅ ꯍꯟꯗꯛꯀꯤ ꯃꯇꯥꯡ ꯑꯁꯤꯗ ꯇꯣꯂꯣꯡꯈꯣꯝꯕꯕꯨ ꯃꯇꯤꯛ ꯆꯥꯕ ꯆꯩꯔꯥꯛ ꯑꯃ ꯄꯤꯒꯗꯕꯅꯤ꯫ ꯑꯗꯨ ꯑꯣꯏꯔꯕꯗꯤ ꯂꯩꯔꯤꯕ ꯑꯇꯩ ꯅꯤꯡꯊꯦꯝꯕꯁꯤꯡꯁꯨ ꯀꯤꯅꯔꯅꯤꯗꯅ꯫ ꯅꯤꯡꯊꯧꯒꯤ ꯃꯆꯥ ꯑꯣꯏꯔꯤꯕ ꯑꯩꯈꯣꯏꯗ ꯃꯈꯣꯏꯅ ꯀꯔꯤꯁꯨ ꯇꯧꯕ ꯉꯝꯂꯔꯣꯏꯕ꯫" "ꯍꯣꯏ, ꯍꯣꯏ, ꯁꯦ, ꯁꯦ, ꯅꯅꯥꯎꯒꯤꯁꯦ ꯅꯣꯏꯁꯨ ꯑꯃꯨꯛꯇ ꯌꯥꯎꯔꯛꯎꯁꯦ꯫" ꯍꯤꯒꯥ ꯀꯟꯅ ꯌꯩꯗꯨꯅ ꯂꯩꯔꯤ꯫ ꯃꯇꯝꯗꯨꯗ ꯆꯅꯤꯡꯈꯣꯝꯕꯤ ꯃꯥꯒꯤ ꯊꯃꯣꯏ ꯌꯥꯝꯅ ꯀꯟꯈꯤ꯫ ꯅꯨꯃꯤꯠ ꯑꯁꯤꯃꯛꯇꯗꯅꯤ ꯅꯤꯡꯊꯦꯝꯕꯕꯨ ꯌꯣꯠꯂꯤ ꯊꯥꯡꯗꯨꯅ ꯄꯨꯊꯣꯔꯛꯇꯨꯅ ꯁꯦꯂꯨꯡꯕꯅ ꯀꯣꯡꯒꯣꯏ ꯊꯧꯔꯤꯅ ꯃꯁꯤꯡ ꯈꯪꯗꯅ ꯀꯟꯈꯤꯕꯗꯨ, ꯃꯗꯨ ꯄꯨꯝꯅꯃꯛ ꯁꯅꯥ ꯅꯤꯡꯊꯧ ꯃꯍꯥꯛꯀꯤ ꯃꯌꯥ ꯊꯪꯅꯤ꯫ ꯃꯍꯥꯛꯅ ꯂꯨꯅ ꯆꯥꯟꯅ ꯇꯧꯖꯕ ꯃꯆꯥꯅꯨꯄꯤ ꯆꯅꯤꯡꯈꯣꯝꯕꯤꯗ ꯐꯨꯏ ꯍꯥꯏꯕꯒꯤꯗꯃꯛꯇꯅꯤ꯫ ꯅꯤꯡꯊꯦꯝꯕ ꯃꯍꯥꯛ ꯅꯨꯄꯥ ꯊꯣꯛꯅ ꯃꯐꯝꯗ ꯄꯤꯔꯛꯄ ꯆꯩꯔꯥꯛ ꯈꯨꯗꯤꯡꯃꯛ ꯃꯁꯥꯅ ꯌꯥꯅ ꯈꯥꯡꯖꯩ꯫ ꯇꯣꯅꯨꯅ ꯑꯃꯨꯛ ꯃꯖꯥꯏꯕꯦꯝꯃꯗ ꯍꯥꯏ, "ꯃꯖꯥꯏꯕꯦꯝꯃ, ꯃꯋꯥ ꯃꯄꯨꯔꯣꯏꯕꯅ ꯐꯨꯕ ꯑꯁꯤꯕꯨ ꯁꯨꯡꯌꯥꯃꯛ ꯌꯥꯗꯕ꯭ꯔꯥꯅꯦ?" ꯃꯁꯤꯗ ꯆꯅꯤꯡꯈꯣꯝꯕꯤꯅ ꯈꯨꯝꯃꯤ, "ꯌꯥꯗꯦ꯫ ꯑꯩꯈꯣꯏ ꯑꯁꯤꯕꯨ ꯃꯤ ꯅꯠꯇꯕ꯭ꯔꯣ? ꯑꯩꯈꯣꯏ ꯑꯁꯤꯕꯨ ꯁꯥ ꯁꯟꯂꯣ?" "ꯏꯆꯝ ꯆꯝꯕ ꯌꯨꯝꯕꯥꯟꯃꯤꯟꯅꯕ ꯈꯔꯗꯗꯤ ꯑꯗꯨꯛ ꯐꯨꯅꯔꯤꯕꯁꯤꯗꯤ꯫" "ꯇꯣꯅꯨ, ꯃꯈꯣꯏꯒ ꯑꯩꯒ ꯃꯥꯟꯅꯕ ꯌꯥꯕ ꯍꯧꯅꯗꯦ꯫ ꯑꯩꯅ ꯀꯔꯤ ꯂꯥꯟꯈꯤꯗꯨꯅ ꯃꯥꯅ ꯑꯩꯉꯣꯟꯗ ꯀꯔꯤꯒꯤ ꯐꯨꯔꯤꯕꯅꯣ?" "ꯑꯗꯨꯕꯨ ꯃꯖꯥꯏꯕꯦꯝꯃ, ꯅꯪ ꯑꯃꯨꯛꯇꯪꯗꯤ ꯇꯤꯂꯥꯡ ꯑꯗꯣ ꯌꯣꯠꯊꯗꯨꯅ ꯋꯥꯈꯜ ꯑꯃꯨꯛꯇꯪ ꯈꯜꯍꯟꯅꯤꯡꯏ꯫ ꯅꯪꯅ ꯃꯔꯝ ꯑꯣꯏꯗꯨꯅ ꯉꯁꯤ ꯅꯤꯡꯊꯦꯝꯕꯗꯣ ꯂꯩꯇ꯭ꯔꯦ꯫ ꯃꯁꯤ ꯐꯥꯎꯕꯗ ꯃꯖꯥꯏꯕꯦꯝꯃꯒꯤ ꯊꯃꯣꯏꯅ ꯑꯗꯨꯛ ꯌꯧꯅ ꯀꯜꯂꯤꯕ꯫ ꯃꯩꯒꯤ ꯆꯤꯡꯒꯨꯝꯕꯅꯦ ꯇꯣꯅꯨ, ꯅꯪꯅ ꯈꯪꯂꯣꯏꯗꯕ ꯄꯣꯠꯅꯤ꯫ ꯃꯔꯥꯜꯒꯤ ꯃꯇꯨꯡ ꯏꯟꯅ ꯆꯞ ꯆꯥꯕ ꯆꯩꯔꯥꯛ ꯐꯪꯖꯕ ꯅꯠꯇꯦ꯫ ꯅꯪꯅ ꯃꯁꯤꯗ ꯑꯁꯨꯛ ꯌꯥꯝꯅ ꯊꯋꯥꯏ ꯋꯥꯔꯤꯕꯁꯤꯅ ꯀꯔꯤꯒꯤ? ꯅꯤꯡꯊꯦꯝꯕꯒ ꯅꯪꯒ ꯀꯔꯤ ꯃꯔꯤ ꯊꯣꯛꯅꯒꯦ?" "ꯃꯖꯥꯏꯕꯦꯝꯃ, ꯃꯁꯤꯗꯤ ꯃꯤꯅꯨꯡꯁꯤ ꯍꯥꯏꯕꯗꯨꯅꯤꯗ꯫ ꯑꯩꯗꯤ ꯊꯣꯡꯅꯥꯎ ꯃꯔꯨꯝ ꯑꯗꯨꯗꯒꯤ ꯁꯦꯂꯨꯡꯕꯅ ꯅꯤꯡꯊꯦꯝꯕꯕꯨ ꯊꯧꯔꯤꯅ ꯀꯟꯈꯤꯕꯗꯨ ꯎꯍꯧꯏ꯫ ꯃꯗꯨꯗ ꯑꯩꯒꯤ ꯊꯃꯣꯏ ꯑꯁꯦ ꯄꯨꯡꯉꯝꯈꯤꯗꯦ꯫" ꯆꯅꯤꯡꯈꯣꯝꯕꯤ ꯇꯣꯅꯨꯅ ꯇꯣꯂꯦꯟꯈꯣꯝꯕꯒꯤ ꯃꯤꯆꯪꯗ ꯋꯥ ꯑꯗꯨꯝꯅ ꯍꯥꯏꯕ ꯑꯁꯤꯗ ꯃꯥꯒꯤ ꯊꯃꯣꯏ ꯑꯗꯨ ꯈꯪꯁꯥꯎ ꯁꯥꯎꯔꯦ꯫ ꯁꯥꯎꯕꯅ ꯍꯦꯟꯃꯜꯂꯗꯨꯅ ꯃꯈꯨꯠ ꯑꯗꯨꯅ ꯇꯣꯅꯨꯒꯤ ꯃꯃꯥꯏ ꯑꯗꯨꯗ ꯁꯥꯐꯨ ꯀꯟꯅ ꯑꯃꯨꯛꯇꯪ ꯊꯥꯖꯤꯜꯂꯤ꯫ ꯑꯗꯨꯒ ꯍꯥꯏ, "ꯑꯩꯒꯤ ꯊꯃꯣꯏꯕꯨ ꯑꯁꯤ ꯌꯧꯅ ꯁꯥꯎꯍꯟꯕꯁꯨ ꯁꯥꯏ ꯅꯪꯅ꯫ ꯅꯪ ꯃꯇꯨꯡꯗ ꯃꯥꯒꯤ ꯃꯇꯥꯡꯗ ꯋꯥ ꯀꯔꯤꯁꯨ ꯍꯥꯏꯒꯅꯨ꯫ ꯅꯪꯅ ꯀꯔꯤ ꯑꯣꯏꯗꯨꯅ ꯃꯥꯒꯤ ꯃꯔꯝꯗ ꯋꯥ ꯍꯥꯏꯕ ꯁꯥꯔꯤꯕꯅꯣ? ꯃꯤꯅꯥꯏ ꯅꯨꯄꯤ, ꯃꯤꯅꯥꯏ ꯑꯃ ꯑꯣꯏꯔꯕꯗꯤ ꯃꯤꯅꯥꯏ ꯅꯪꯒꯤ ꯇꯧꯐꯝ ꯊꯣꯛꯄ ꯅꯊꯧ ꯑꯗꯣ ꯄꯥꯡꯊꯣꯛꯇꯨꯅ ꯂꯩꯕ ꯌꯥꯗꯕ꯭ꯔꯥ?" ꯇꯣꯅꯨ ꯃꯥꯒꯤ ꯃꯃꯥꯏ ꯑꯗꯨ ꯏꯆꯞꯃꯨꯛ ꯉꯥꯡꯈ꯭ꯔꯦ꯫ ꯃꯤꯅꯥꯏ ꯅꯥꯏꯊꯥꯡ ꯑꯣꯏꯔꯨꯕꯅ ꯀꯔꯤꯁꯨ ꯇꯧꯕꯗꯤ ꯉꯝꯖꯗꯦ꯫ ꯅꯤꯡꯊꯦꯝꯕꯒꯤ ꯃꯇꯝꯗ ꯋꯥ ꯉꯥꯡꯂꯨꯕ ꯃꯍꯥꯛ ꯆꯩꯕꯨꯜ ꯆꯥꯗꯨꯅ ꯇꯣꯛꯂꯦ꯫ ꯀꯔꯤꯅꯨꯡꯒꯤ ꯃꯐꯝ ꯑꯁꯤꯗ ꯂꯥꯛꯇꯨꯅ ꯅꯤꯡꯊꯦꯝꯕ ꯂꯩꯇ꯭ꯔꯦ ꯍꯥꯏꯕ ꯄꯥꯎ ꯑꯁꯤ ꯇꯝꯂꯨꯔꯤꯕꯅꯣ ꯍꯥꯏꯅ ꯈꯟꯖꯔꯛꯏ꯫ ꯍꯧꯈ꯭ꯔꯕ ꯄꯨꯟꯁꯤꯒꯤ ꯃꯇꯝ ꯑꯗꯨ ꯀꯥꯎꯕ ꯉꯝꯂꯣꯏ꯫ ꯀꯣꯅꯨꯡ ꯃꯅꯨꯡ ꯑꯗꯨꯗ ꯅꯤꯡꯊꯦꯝꯕꯒꯤ ꯅꯨꯡꯁꯤꯔꯕ ꯋꯥꯔꯤ ꯀꯌꯥ ꯂꯩꯈꯤ꯫ ꯃꯥꯅ ꯃꯆꯥ ꯏꯕꯦꯝꯃ ꯆꯅꯤꯡꯈꯣꯝꯕꯤꯕꯨ ꯂꯣꯟꯅ ꯉꯥꯎꯖꯈꯤꯕ ꯀꯨꯝꯍꯩ ꯑꯃꯗꯨꯝ ꯑꯣꯏꯈꯤꯕꯅꯤ꯫ ꯃꯈꯣꯏ ꯑꯅꯤꯒꯤ ꯋꯥꯔꯤ ꯄꯨꯝꯕ ꯇꯣꯅꯨꯅ ꯁꯤꯠ ꯅꯥꯟꯅ ꯂꯣꯏꯅ ꯈꯪꯏ꯫ ꯅꯤꯡꯊꯦꯝꯕ ꯀꯔꯝꯕ ꯃꯤꯁꯛꯅꯣ ꯍꯥꯏꯕꯁꯤ ꯃꯍꯥꯛ ꯃꯨꯟꯅ ꯈꯪꯏ꯫ ꯑꯗꯨꯅꯕꯨ ꯃꯍꯥꯛꯅ ꯅꯤꯡꯊꯦꯝꯕꯒꯤ ꯃꯤꯆꯪꯗ ꯋꯥ ꯉꯥꯡꯂꯤꯕꯅꯤ꯫ ꯅꯤꯡꯊꯦꯝꯕ ꯅꯨꯄꯤ ꯑꯉꯥꯡꯅ ꯑꯃꯝ ꯑꯊꯦꯡꯗ ꯇꯣꯏꯅ ꯆꯠꯄ, ꯅꯨꯄꯤꯅ ꯃꯄꯥꯝꯗ ꯇꯣꯏꯅ ꯆꯠꯄ, ꯂꯦꯛꯄ ꯈꯣꯠꯄ ꯇꯧꯕ ꯑꯁꯤ ꯌꯥꯝꯅ ꯄꯥꯝꯖꯗꯕ ꯅꯨꯄꯥ ꯑꯃꯈꯛꯅꯤ꯫ ꯃꯍꯥꯛꯁꯨ ꯈꯥꯡꯕ ꯌꯥꯕꯗꯤ ꯈꯥꯡꯖꯔꯝꯕꯅꯤ꯫ ꯈꯥꯡꯕ ꯉꯝꯂꯛꯇ꯭ꯔꯕ ꯑꯗꯨꯗ ꯃꯥꯒꯤ ꯅꯨꯄꯤꯕꯨ ꯃꯍꯥꯛ ꯈꯨꯠ ꯊꯥꯈꯤꯕꯅꯤ꯫ ꯇꯣꯅꯨ ꯆꯩꯅꯥ ꯑꯗꯨ ꯐꯪꯂꯕꯗ ꯃꯍꯥꯛ ꯆꯠꯂꯒꯦ ꯍꯥꯏꯗꯨꯅ ꯍꯧꯒꯠꯈꯤ꯫ ꯃꯁꯤꯗ ꯆꯅꯤꯡꯈꯣꯝꯕꯤꯅ ꯑꯃꯨꯛ ꯍꯥꯏ, "ꯑꯩꯁꯨ ꯃꯥꯕꯨ ꯅꯨꯡꯁꯤꯅ ꯀꯔꯤꯒꯤ ꯅꯨꯡꯁꯤꯔꯣꯏ? ꯑꯗꯨꯕꯨ ꯃꯥꯒꯤ ꯀꯥ ꯍꯦꯟꯕ ꯃꯇꯧ ꯑꯗꯨꯗ ꯑꯩꯅ ꯃꯥꯕꯨ ꯁꯥꯎꯕꯅꯤ꯫ ꯑꯩꯅ ꯍꯥꯏꯕ ꯋꯥ ꯑꯗꯨꯗ ꯃꯍꯥꯛꯅ ꯌꯥꯔꯝꯂꯕꯗꯤ ꯃꯍꯥꯛꯅ ꯉꯁꯤ ꯊꯋꯥꯏ ꯊꯥꯔꯤꯕ ꯑꯁꯦ ꯊꯥꯔꯝꯈꯤꯒꯗ꯭ꯔꯥ?" ꯀꯔꯤꯒꯨꯝꯕ ꯋꯥꯐꯝ ꯑꯃꯁꯨ ꯂꯩꯔꯤ, ꯑꯗꯨꯕꯨ ꯇꯣꯅꯨ ꯃꯍꯥꯛ ꯃꯖꯥ ꯏꯕꯦꯝꯃ ꯃꯍꯥꯛꯀꯤ ꯃꯐꯝꯗ ꯃꯈꯥ ꯇꯥꯅ ꯋꯥ ꯉꯥꯡꯅꯤꯡꯗ꯭ꯔꯦ꯫ ꯃꯈꯣꯡ ꯊꯥꯡꯗꯨꯅ ꯃꯍꯥꯛ ꯆꯠꯅꯤꯡꯂꯦ꯫ ꯆꯅꯤꯡꯈꯣꯝꯕꯤꯅ ꯑꯃꯨꯛ ꯋꯥ ꯃꯈꯥ ꯇꯥꯗꯨꯅ ꯍꯥꯏ, "ꯑꯩꯒꯤ ꯆꯔꯩ ꯐꯤꯃꯜꯕꯨ ꯃꯥꯅ ꯀꯔꯤꯒꯨꯝꯕ ꯁꯦꯠꯂꯝꯕ ꯊꯣꯛꯂꯕꯗꯤ ꯑꯩꯅ ꯃꯥꯕꯨ ꯁꯣꯏꯗꯅ ꯉꯥꯛꯄꯤꯔꯝꯒꯅꯤ꯫ ꯃꯥꯒꯤ ꯊꯋꯥꯏ ꯃꯥꯡꯂꯝꯂꯣꯏ꯫" ꯇꯣꯅꯨ ꯋꯥꯍꯩꯁꯤ ꯇꯥꯕ ꯉꯝꯗ꯭ꯔꯗꯨꯅ ꯃꯍꯥꯛ ꯃꯐꯝ ꯑꯗꯨꯗꯒꯤ ꯊꯨꯅ ꯌꯥꯡꯅ ꯆꯠꯈꯤꯔꯝꯃꯤ꯫ ꯑꯁꯦꯡꯕꯅꯤ, ꯆꯅꯤꯡꯈꯣꯝꯕꯤꯅ ꯃꯄꯨꯔꯣꯏꯕꯒꯤ ꯃꯐꯝꯗ ꯃꯆꯤꯟ ꯊꯣꯡꯅ ꯋꯥꯍꯩ ꯑꯁꯤꯃꯛ ꯍꯥꯏꯈꯤ꯫ "ꯅꯪꯅ ꯑꯩꯉꯣꯟꯗ ꯈꯨꯠ ꯊꯥꯕꯒꯤ ꯆꯩꯔꯥꯛꯇꯤ ꯂꯣꯏꯕ ꯅꯥꯏꯔꯣꯏ꯫" ꯃꯥꯡꯗ ꯂꯦꯞꯂꯤꯕ ꯅꯤꯡꯊꯦꯝꯕꯗꯤ ꯑꯣꯟꯊꯣꯛꯄꯒꯤ ꯐꯤꯕꯝ ꯑꯃꯗ ꯂꯩꯔꯦ꯫ ꯅꯤꯡꯉꯣꯜ ꯀꯥ ꯑꯗꯨꯗ ꯃꯃꯥꯁꯤ ꯏꯕꯦꯝꯃ ꯊꯥꯔꯩꯃꯅ ꯃꯥꯅ ꯍꯤꯒꯥ ꯌꯩꯔꯦ꯫ ꯍꯤꯒꯥ ꯌꯩꯕ ꯑꯗꯨꯅ ꯂꯣꯏꯔꯛꯄ ꯃꯇꯝ ꯑꯗꯨꯋꯥꯏꯗ ꯇꯣꯅꯨꯗꯨ ꯇꯐꯤꯡ ꯇꯐꯤꯡ ꯑꯃꯨꯛ ꯆꯦꯟꯁꯤꯜꯂꯛꯏ꯫ ꯃꯥꯒꯤ ꯃꯤꯠꯂꯨ ꯑꯅꯤ ꯑꯗꯨ ꯄꯤꯔꯥꯡ ꯏꯍꯧꯔꯛꯂꯦ꯫ ꯃꯖꯥ ꯏꯕꯦꯝꯃ ꯆꯅꯤꯡꯈꯣꯝꯕꯤꯒꯤ ꯃꯅꯥꯛꯇ ꯆꯪꯁꯤꯟꯗꯨꯅ ꯃꯥꯒꯤ ꯃꯈꯣꯡ ꯃꯄꯥꯗ ꯇꯨꯗꯨꯅ ꯍꯥꯏꯖꯩ, "ꯃꯖꯥ ꯏꯕꯦꯝꯃ, ꯅꯤꯡꯊꯦꯝꯕꯕꯨ ꯑꯃꯨꯛꯇ ꯀꯜꯂꯨ꯫ ꯄꯥꯕꯨꯡ ꯁꯅꯈ꯭ꯌꯥꯅ ꯃꯅꯥꯏ ꯇꯧꯗꯨꯅ ꯃꯥꯕꯨ ꯅꯨꯡꯒꯣꯏꯕꯤꯗ ꯄꯨꯈꯤꯗꯧꯔꯦ꯫" ꯃꯁꯤꯗ ꯊꯥꯔꯩꯃꯅ, "ꯇꯣꯅꯨ, ꯃꯁꯤꯗ ꯅꯪꯒꯤ ꯀꯔꯤ ꯅꯊꯧ ꯂꯩꯕꯒꯦ? ꯅꯊꯧ ꯇꯧꯔꯨꯆꯣ ꯆꯠꯂꯣ꯫" ꯇꯣꯅꯨ ꯍꯟꯗꯛꯃꯨꯛꯇꯤ ꯃꯖꯥ ꯏꯕꯦꯝꯃꯒꯤ ꯃꯈꯣꯡ ꯀꯣꯟꯗꯨꯅ ꯑꯃꯨꯛ ꯍꯥꯏ, "ꯃꯖꯥ ꯏꯕꯦꯝꯃ, ꯅꯤꯡꯊꯦꯝꯕꯒꯤ ꯊꯋꯥꯏꯕꯨ ꯑꯃꯨꯛꯇ ꯀꯟꯕꯤꯌꯨ ꯀꯩꯗꯧꯕꯒꯦ? ꯃꯖꯥ ꯏꯕꯦꯝꯃꯅ ꯍꯥꯏꯔꯕꯗꯤ ꯄꯥꯕꯨꯡ ꯁꯅꯈ꯭ꯌꯥꯅ ꯁꯣꯏꯗꯅ ꯌꯥꯔꯛꯀꯅꯤ꯫ ꯃꯖꯥ ꯏꯕꯦꯝꯃ, ꯁꯦ, ꯑꯃꯨꯛꯇ ꯂꯦꯡꯈꯠꯄꯤꯌꯣꯕ꯫ ꯅꯤꯡꯊꯦꯝꯕꯕꯨ ꯑꯃꯨꯛꯇ ꯀꯜꯂꯣ꯫" ꯃꯖꯥ ꯏꯕꯦꯝꯃ ꯆꯅꯤꯡꯈꯣꯝꯕꯤ ꯉꯥꯏꯍꯥꯛ ꯋꯥꯈꯜ ꯇꯧꯏ꯫ ꯇꯣꯅꯨꯅ ꯀꯟꯅ ꯍꯥꯏꯖꯩ꯫ ꯑꯃꯔꯣꯝꯗꯅ ꯅꯤꯡꯊꯦꯝꯕ ꯑꯣꯏꯔꯤꯕ ꯇꯣꯂꯦꯟꯈꯣꯝꯕ ꯑꯁꯤ ꯃꯤꯌꯥꯝ ꯈꯪꯅ ꯂꯨꯍꯣꯡꯈ꯭ꯔꯕ ꯃꯥꯒꯤ ꯃꯄꯨꯔꯣꯏꯕꯅꯤ꯫ ꯅꯨꯡꯒꯣꯏꯕꯤꯗ ꯄꯨꯈꯤꯕ ꯍꯥꯏꯕꯁꯤ ꯁꯣꯏꯗꯅꯃꯛꯀꯤ ꯁꯤꯕ ꯌꯥꯕ ꯈꯣꯡꯐꯝꯅꯤ꯫ ꯃꯄꯨꯔꯣꯏꯕ ꯑꯣꯏꯔꯤꯕ ꯃꯍꯥꯛꯅ ꯃꯉꯣꯟꯗ ꯐꯨꯏ ꯍꯥꯏꯕꯒꯤꯗꯃꯛ ꯃꯥꯅ ꯌꯥꯝꯅ ꯁꯥꯎꯕꯅꯤ꯫ ꯅꯣꯡ ꯍꯦꯛ ꯉꯥꯟꯕꯒ ꯃꯄꯥꯝ ꯀꯣꯅꯨꯡꯗ ꯂꯥꯛꯇꯨꯅ ꯃꯄꯥ ꯃꯃꯥ ꯑꯅꯤꯗ ꯃꯍꯥꯛꯅ ꯄꯥꯎ ꯇꯝꯈꯤꯕꯅꯤ꯫ ꯇꯣꯅꯨꯅ, "ꯃꯖꯥ ꯏꯕꯦꯝꯃ, ꯑꯃꯨꯛꯇ ꯂꯦꯡꯈꯠꯄꯤꯌꯨꯕ꯫ ꯅꯤꯡꯊꯦꯝꯕꯗꯣ ꯄꯨꯈꯤꯕꯅ ꯍꯥꯟꯕ ꯇꯥꯔꯦ꯫" ꯆꯅꯤꯡꯈꯣꯝꯕꯤ ꯋꯥꯈꯜ ꯑꯃ ꯈꯜꯂꯛꯇꯨꯅ ꯃꯍꯥꯛ ꯐꯨꯛ ꯍꯧꯒꯠꯂꯤ꯫ ꯐꯝꯖꯥꯎꯗ ꯂꯩꯔꯤꯕ ꯐꯤ ꯑꯗꯨ ꯃꯈꯨꯠꯅ ꯂꯧꯈꯠꯇꯨꯅ ꯃꯁꯥꯗ ꯏꯟꯁꯤꯜꯂꯤ꯫ ꯊꯥꯔꯩꯃꯅ ꯍꯥꯏ, "ꯏꯃꯥꯒꯤ ꯆꯅꯤꯡ, ꯀꯩꯗꯧꯔꯦ? ꯅꯪꯕꯨ ꯃꯄꯥꯟꯗ ꯊꯣꯛꯎꯒꯦ ꯍꯥꯏꯔꯤꯕ꯭ꯔꯣ?" ꯆꯅꯤꯡꯈꯣꯝꯕꯤ ꯋꯥ ꯑꯃꯠꯇ ꯍꯥꯏꯔꯝꯗ ꯁꯛꯐꯝ ꯑꯃꯗ ꯀꯥ ꯑꯗꯨꯗꯒꯤ ꯃꯍꯥꯛ ꯊꯣꯛꯈꯤ꯫ ꯈꯣꯝꯗꯣꯟ ꯁꯅꯥꯅ ꯇꯣꯅꯨꯗ ꯍꯥꯏ, "ꯇꯣꯅꯨ, ꯅꯪ ꯄꯥꯎ ꯇꯝꯕ ꯌꯥꯝꯅ ꯀꯟꯕ꯭ꯔꯥ? ꯀꯔꯤꯒꯤꯅꯣ ꯅꯤꯡꯊꯦꯝꯕꯒꯤ ꯄꯥꯎꯕꯨ ꯅꯪꯅ ꯇꯠꯇꯅ ꯆꯅꯤꯡꯈꯣꯝꯕꯤꯗ ꯇꯝꯂꯤꯕ? ꯅꯪꯅꯦ, ꯅꯪꯀꯣ, ꯋꯥꯏꯈꯨꯞ ꯌꯥꯝꯅꯁꯨ ꯄꯨꯖꯒꯅꯨ, ꯆꯩꯕꯨꯜ ꯆꯥꯗꯨꯅ ꯇꯣꯛꯀꯅꯤ꯫" ꯊꯥꯔꯩꯃꯅ ꯃꯆꯥ ꯑꯅꯤꯗ ꯍꯥꯏ, "ꯍꯩ, ꯅꯅꯥꯎ ꯑꯁꯤꯅ ꯊꯣꯛꯈ꯭ꯔꯤꯕꯁꯦ ꯀꯗꯥꯏꯗꯅꯣ ꯌꯦꯡꯉꯨꯁꯤ ꯂꯥꯎ꯫" ꯑꯁꯤ ꯍꯥꯏꯗꯨꯅ ꯃꯈꯣꯏ ꯑꯍꯨꯝ ꯃꯄꯥꯟꯗ ꯊꯣꯔꯛꯏ꯫ ꯇꯣꯅꯨ ꯃꯥꯒꯤ ꯊꯃꯣꯏꯗꯁꯨ ꯃꯖꯥ ꯏꯕꯦꯝꯃ ꯆꯅꯤꯡꯈꯣꯝꯕꯤꯅ ꯊꯣꯛꯈ꯭ꯔꯤꯕ ꯑꯗꯨ ꯀꯗꯥꯏꯗꯅꯣ ꯍꯥꯏꯕ ꯈꯪꯅꯤꯡꯕ ꯐꯥꯎꯏ꯫ ꯇꯁꯦꯡꯅ ꯃꯥꯅ ꯅꯤꯡꯊꯦꯝꯕꯕꯨ ꯀꯟꯒꯗꯧꯔꯤꯕ꯭ꯔꯥ ꯍꯥꯏꯕ ꯈꯪꯅꯤꯡꯂꯛꯂꯦ꯫ ꯃꯥꯁꯨ ꯊꯨꯅ ꯌꯥꯡꯅ ꯃꯄꯥꯟ ꯇꯝꯅ ꯊꯣꯛꯂꯛꯏ꯫ ꯈꯨꯃꯟ ꯄꯨꯡ ꯍꯥꯏꯅ ꯂꯩꯔꯤꯕ ꯃꯐꯝ ꯑꯗꯨꯗꯅꯤ ꯁꯦꯂꯨꯡꯕꯅ ꯅꯤꯡꯊꯦꯝꯕꯕꯨ ꯐꯨꯕ ꯌꯥꯕ ꯐꯨꯔꯕ ꯃꯇꯨꯡꯗ, ꯁꯅꯥ ꯅꯤꯡꯊꯧꯒꯤ ꯃꯌꯥꯊꯪ ꯃꯇꯨꯡ ꯏꯟꯅ ꯃꯅꯥꯏ ꯑꯆꯥꯟꯕ ꯅꯨꯄꯥ ꯑꯅꯤꯈꯛ ꯃꯈꯨꯠꯇ ꯀꯣꯡꯒꯣꯏ ꯊꯧꯔꯤ ꯄꯥꯏꯗꯨꯅ ꯆꯪꯁꯤꯜꯂꯛꯏ꯫ ꯅꯤꯡꯊꯦꯝꯕ ꯃꯁꯥ ꯑꯗꯨ ꯊꯧꯔꯤꯅ ꯀꯟꯈꯤꯕꯒꯤ ꯃꯃꯤ ꯉꯥꯛꯇ ꯉꯥꯏꯔꯦ꯫ ꯃꯗꯨꯒꯤ ꯆꯩꯅꯥ ꯀꯌꯥꯅ ꯃꯁꯥ ꯑꯗꯨ ꯌꯣꯝꯂꯦ꯫ ꯃꯗꯨ ꯐꯥꯎꯕꯗ ꯃꯍꯥꯛ ꯈꯥꯡꯂꯦ꯫ ꯃꯥꯗꯤ ꯆꯨꯝꯅꯇꯒꯤ ꯃꯥꯅ ꯍꯥꯏꯕ ꯋꯥꯗ ꯃꯥꯒꯤ ꯅꯨꯄꯤꯅ ꯏꯟꯗꯦ ꯍꯥꯏꯗꯨꯅ ꯐꯨꯕ ꯈꯛꯇꯅꯤ꯫ ꯑꯗꯨꯕꯨ ꯃꯥꯒꯤ ꯃꯐꯝꯗ ꯄꯤꯔꯤꯕ ꯆꯩꯔꯥꯛ ꯑꯁꯤꯗꯤ ꯍꯦꯟꯃꯟꯈ꯭ꯔꯦ꯫ ꯀꯅꯥꯅꯁꯨ ꯈꯥꯡꯕ ꯉꯝꯂꯣꯏ꯫ ꯅꯨꯄꯥ ꯑꯅꯤꯗꯨ ꯑꯃꯅ ꯊꯧꯔꯤ ꯃꯇꯣꯜ ꯑꯗꯨꯅ ꯅꯤꯡꯊꯦꯝꯕꯒꯤ ꯃꯈ꯭ꯋꯥꯡ ꯑꯗꯨꯗ ꯆꯦꯠꯅ ꯀꯤꯁꯤꯟꯈ꯭ꯔꯦ꯫ ꯃꯈꯨꯠ ꯃꯈꯣꯡ ꯑꯗꯨꯗꯤ ꯍꯥꯟꯅ ꯀꯤꯗꯨꯅ ꯂꯩꯔꯕꯅꯤ꯫ ꯅꯤꯡꯊꯦꯝꯕꯕꯨ ꯆꯤꯡꯗꯨꯅ ꯄꯨꯒꯦ ꯍꯥꯏꯅ ꯍꯦꯛ ꯇꯧꯕꯒ ꯆꯅꯤꯡꯈꯣꯝꯕꯤ ꯈꯣꯡꯂꯩ ꯊꯨꯅ ꯃꯄꯨꯔꯣꯏꯕꯒꯤ ꯃꯅꯥꯛ ꯇꯝꯅ ꯆꯪꯁꯤꯜꯂꯛꯏ꯫ ꯃꯄꯨꯔꯣꯏꯕꯒꯤ ꯃꯃꯥꯡ ꯑꯗꯨꯗ ꯆꯞ ꯂꯦꯞꯄꯦ꯫ ꯃꯄꯨꯔꯣꯏꯕꯒꯤ ꯀꯥꯏꯔꯕ ꯁꯛꯇꯝ ꯑꯗꯨ ꯃꯍꯥꯛꯅ ꯎꯏ꯫ ꯅꯤꯡꯊꯦꯝꯕ ꯃꯃꯥꯏ ꯃꯃꯤꯠ ꯑꯗꯨꯁꯨ ꯏꯍꯤꯡ ꯅꯥꯍꯤꯡ ꯇꯩꯔꯦ꯫ ꯃꯃꯤꯠ ꯑꯗꯨ ꯄꯥꯡꯕ ꯉꯝꯕꯣꯏ ꯉꯝꯗꯕꯣꯏ ꯃꯃꯥꯡꯗ ꯂꯦꯞꯂꯛꯂꯤꯕ ꯃꯥꯕꯨ ꯌꯦꯡꯏ꯫ ꯃꯊꯃꯣꯏꯗ ꯃꯥꯕꯨ ꯁꯥꯎꯕ ꯋꯥꯔꯧꯕ ꯂꯩꯇꯦ꯫ ꯃꯇꯝ ꯑꯁꯤꯗ ꯃꯍꯥꯛꯄꯨ ꯆꯤꯡꯗꯨꯅ ꯅꯨꯡꯒꯣꯏꯕꯤꯗ ꯄꯨꯔꯝꯗꯥꯏ ꯃꯇꯝ ꯑꯁꯤꯗ ꯃꯥꯒꯤ ꯃꯃꯥꯡꯗ ꯆꯪꯁꯤꯜꯂꯛꯇꯨꯅ ꯂꯦꯞꯂꯔꯤꯕ ꯑꯁꯤ ꯃꯥꯒꯤ ꯊꯋꯥꯏꯕꯨ ꯀꯟꯕꯤꯒꯗꯧꯔꯤꯕ꯭ꯔꯥ ꯍꯥꯏꯅ ꯃꯍꯥꯛꯅ ꯈꯟꯖꯩ꯫ ꯆꯅꯤꯡꯈꯣꯝꯕꯤꯅ ꯃꯃꯤꯠꯇꯨꯅ ꯃꯄꯨꯔꯣꯏꯕꯗ ꯃꯨꯟꯅ ꯌꯦꯡꯗꯨꯅ ꯑꯁꯨꯝꯅ ꯍꯥꯏ, "ꯅꯪꯒꯤ ꯊꯋꯥꯏꯅ ꯃꯈꯥ ꯇꯥꯅ ꯑꯩꯒ ꯄꯨꯟꯅ ꯍꯤꯡꯃꯤꯟꯅꯅꯤꯡꯕ ꯊꯣꯛꯂꯕꯗꯤ ꯅꯪ ꯑꯩꯒꯤ ꯆꯔꯩ ꯐꯤꯃꯜ ꯈꯨꯟꯗꯨꯅ ꯁꯦꯠꯄ ꯇꯥꯏ꯫" ꯋꯥꯍꯩ ꯑꯁꯤꯅ ꯃꯥꯒꯤ ꯑꯔꯣꯏꯕꯅꯤ꯫ ꯅꯤꯡꯊꯦꯝꯕ ꯋꯥꯍꯩꯁꯤ ꯇꯥꯕꯗ ꯃꯥꯒꯤ ꯊꯃꯣꯏ ꯑꯗꯨ ꯈꯪꯄ꯭ꯔꯦꯛ ꯈꯪꯏ꯫ ꯀꯔꯝꯕ ꯅꯨꯄꯥ ꯑꯣꯏꯕꯅ ꯃꯥꯒꯤ ꯂꯣꯏꯅꯕꯤꯅ ꯁꯦꯠꯄ ꯆꯔꯩ ꯐꯤꯃꯜꯕꯨ ꯈꯨꯟꯗꯨꯅ ꯑꯃꯨꯛ ꯁꯦꯠꯂꯨꯒꯅꯤ? ꯌꯥꯝꯅ ꯏꯖꯠ ꯂꯩꯇꯕ ꯋꯥꯐꯝ ꯑꯃꯅꯤ ꯃꯁꯤ꯫ ꯃꯍꯥꯛꯇꯤ ꯇꯁꯦꯡ ꯇꯁꯦꯡꯕ ꯅꯨꯄꯥꯅꯤ꯫ ꯑꯗꯨꯅ ꯆꯅꯤꯡꯈꯣꯝꯕꯤꯅ ꯍꯥꯏꯔꯤꯕ ꯋꯥꯐꯝ ꯑꯁꯤ ꯃꯍꯥꯛ ꯌꯥꯕ ꯉꯝꯂꯣꯏ꯫ ꯃꯍꯥꯛꯅ ꯍꯥꯏ, "ꯃꯗꯨ ꯑꯩ ꯌꯥꯕ ꯉꯝꯃꯣꯏ꯫ ꯑꯩꯅ ꯑꯃꯨꯛꯀꯁꯨ ꯍꯥꯏꯔꯤ, ꯑꯩꯒꯤ ꯆꯔꯩ ꯐꯤꯃꯜ ꯈꯨꯟꯗꯨꯅ ꯁꯦꯠꯂꯕꯗꯤ ꯅꯪꯒꯤ ꯊꯋꯥꯏꯕꯨ ꯑꯩꯅ ꯁꯣꯏꯗꯅ ꯀꯟꯕꯤꯒꯅꯤ꯫" ꯇꯁꯦꯡꯅ ꯆꯅꯤꯡꯈꯣꯝꯕꯤꯅ ꯇꯧ ꯍꯥꯏꯅ ꯍꯥꯏꯔꯤꯕ ꯊꯧꯗꯥ ꯑꯁꯤꯗꯤ ꯍꯥꯛꯃꯜꯂꯦ꯫ ꯃꯥꯁꯨ ꯋꯥꯈꯜ ꯊꯦꯟꯃꯜꯂꯦ꯫ ꯃꯥꯅ ꯁꯦꯠꯄ ꯆꯔꯩ ꯐꯤꯃꯜꯕꯨ ꯃꯇꯧ ꯀꯔꯝꯅ ꯃꯄꯨꯔꯣꯏꯕꯅ ꯑꯃꯨꯛ ꯁꯦꯠꯀꯅꯤ? ꯑꯗꯨꯕꯨ ꯃꯥꯒꯤꯗꯤ ꯃꯔꯩ ꯑꯃ ꯑꯣꯏꯅ ꯀꯟꯅ ꯍꯥꯏꯔꯤ꯫ ꯅꯤꯡꯊꯦꯝꯕꯗꯤ ꯉꯝꯂꯣꯏ ꯍꯥꯏꯅ ꯍꯥꯏꯔꯤ꯫ "ꯅꯪꯒꯤ ꯆꯔꯩ ꯐꯤꯃꯜ ꯈꯨꯟꯗꯨꯅ ꯁꯦꯠꯀꯗꯕꯒꯤ ꯃꯍꯨꯠ ꯑꯩ ꯏꯁꯥꯅ ꯌꯥꯖꯅ ꯍꯔꯥꯎ ꯍꯔꯥꯎꯅ ꯅꯨꯡꯒꯣꯏꯕꯤꯗ ꯂꯥꯂꯨ ꯑꯁꯤ ꯆꯟꯗꯨꯅ ꯑꯩꯒꯤ ꯊꯋꯥꯏ ꯑꯁꯦ ꯊꯥꯖꯈꯤꯒꯦ꯫" "ꯐꯔꯦ, ꯅꯪꯅ ꯃꯗꯨ ꯄꯥꯝꯂꯕꯅꯤꯅ ꯆꯠꯂꯣ꯫" ꯆꯅꯤꯡꯈꯣꯝꯕꯤꯅ ꯃꯅꯥꯛꯇ ꯂꯩꯔꯤꯕ ꯃꯅꯥꯏ ꯅꯨꯄꯥ ꯑꯅꯤꯗꯨꯗ ꯌꯦꯡꯗꯨꯅ ꯍꯥꯏ, "ꯃꯥꯕꯨ ꯄꯨꯈ꯭ꯔꯣ ꯌꯥꯔꯦ, ꯃꯤꯠꯃꯥꯡꯗ ꯀꯨꯏꯅ ꯃꯥꯕꯨ ꯊꯝꯂꯅꯨ꯫" ꯅꯨꯄꯥ ꯑꯅꯤꯗꯨꯅ ꯇꯣꯂꯦꯟꯈꯣꯝꯕꯕꯨ ꯆꯤꯡꯗꯨꯅ ꯄꯨꯈ꯭ꯔꯦ꯫ ꯆꯅꯤꯡꯈꯣꯝꯕꯤ ꯍꯟꯅ ꯐꯥꯎꯕ ꯌꯦꯡꯂꯨꯗ ꯃꯍꯥꯛ ꯂꯩꯍꯧꯏ꯫ ꯅꯨꯃꯤꯠꯇꯨꯗ ꯃꯥꯅ ꯍꯥꯏꯈꯤꯕ ꯋꯥꯍꯩ ꯑꯗꯨ ꯌꯥꯝꯅ ꯀꯟꯃꯜꯂꯤ꯫ ꯇꯣꯅꯨ ꯃꯍꯥꯛꯅꯁꯨ ꯃꯥꯕꯨ ꯌꯥꯝꯅ ꯋꯥꯔꯧꯏ꯫ ꯆꯤꯟꯕꯥꯜꯗ ꯊꯣꯛꯅ ꯍꯥꯏꯕ ꯌꯥꯗꯕ ꯋꯥꯐꯝ ꯑꯣꯏꯕꯅ ꯊꯃꯣꯏꯅꯨꯡꯗ ꯈꯨꯗꯨꯝꯅ ꯁꯨꯖꯗꯨꯅ ꯃꯍꯥꯛ ꯂꯩꯍꯧꯕꯅꯤ꯫ ꯇꯣꯅꯨ ꯆꯠꯈ꯭ꯔꯦ꯫ ꯃꯐꯝ ꯑꯗꯨꯗ ꯆꯅꯤꯡꯈꯣꯝꯕꯤ ꯃꯍꯥꯛ ꯃꯊꯟꯇ ꯂꯩꯍꯧꯏ꯫ ꯃꯆꯤꯟ ꯑꯗꯨꯗ ꯑꯃꯨꯛ ꯍꯥꯏꯖꯩ, "ꯃꯍꯥꯛ ꯁꯤꯔꯕ? ꯇꯥ ꯇꯣꯂꯣꯡ, ꯑꯩꯅ ꯅꯨꯡꯁꯤꯅ ꯀꯧꯖꯕ ꯅꯪꯒꯤ ꯃꯤꯡꯅꯤꯀꯣ ꯇꯥ ꯇꯣꯂꯣꯡ ꯍꯥꯏꯕꯁꯦ꯫ ꯀꯔꯤꯒꯨꯝꯕ ꯅꯪꯅ ꯑꯩꯅ ꯍꯥꯏꯈꯤꯕ ꯋꯥ, ꯑꯩꯒꯤ ꯆꯔꯩ ꯐꯤꯃꯜ ꯑꯗꯨ ꯈꯨꯟꯗꯨꯅ ꯁꯦꯠꯄ ꯍꯥꯏꯕ ꯑꯗꯨꯗ ꯌꯥꯔꯝꯂꯕꯗꯤ, ꯅꯪꯒꯤ ꯅꯊꯋꯥꯏ ꯑꯗꯣ ꯍꯤꯡꯂꯝꯒꯅꯤꯀꯣ꯫ ꯉꯁꯤꯗꯤ ꯅꯪ ꯁꯤꯔꯕ?" ꯃꯈꯨꯠ ꯑꯗꯨꯅ ꯃꯅꯒꯟ ꯃꯄꯥ ꯑꯗꯨꯗ ꯍꯥꯏꯐꯦꯠ ꯅꯥꯟꯗꯨꯅ ꯌꯦꯡꯉꯤ꯫ ꯍꯧꯖꯤꯛꯀꯤ ꯑꯣꯏꯅꯗꯤ ꯃꯗꯨ ꯆꯩꯅꯥꯗꯨ ꯐꯈ꯭ꯔꯦ꯫ ꯗꯥꯛꯐꯝꯗꯤ ꯂꯩꯔꯤ꯫ ꯃꯥꯒꯤ ꯃꯁꯥꯗ ꯅꯥꯄꯜ ꯑꯃ ꯌꯥꯝꯅ ꯆꯥꯎꯅ ꯌꯥꯎꯔꯤ꯫ ꯅꯤꯡꯊꯧꯒꯤ ꯃꯆꯥ ꯑꯣꯏꯕꯅ ꯃꯤꯒꯤ ꯃꯤꯅꯣꯛ ꯃꯩꯁꯥ ꯀꯤꯗꯦ ꯃꯍꯥꯛ꯫ ꯃꯍꯥꯛ ꯑꯁꯤ ꯍꯧꯖꯤꯛꯇꯤ ꯂꯨꯈ꯭ꯔꯥꯕꯤ ꯑꯣꯏꯔꯕꯅꯤ ꯍꯥꯏꯕ ꯑꯁꯤ ꯐꯥꯎꯕꯗ ꯃꯍꯥꯛ ꯈꯪꯖꯗ꯭ꯔꯤ꯫ ꯋꯥꯈꯜ ꯑꯃꯗ ꯇꯥꯎꯗꯨꯅ ꯂꯩꯔꯕ ꯑꯉꯥꯎꯕꯤ ꯑꯃꯒꯨꯝ ꯑꯣꯏꯔꯦ ꯃꯍꯥꯛ꯫ ꯑꯁꯨꯝꯅ ꯊꯃꯣꯏꯗ ꯃꯥꯕꯨ ꯋꯥꯔꯧꯅ ꯂꯩꯔꯛꯄ ꯑꯁꯤꯅ ꯆꯍꯤ 2 ꯍꯦꯟꯅ ꯍꯧꯖꯤꯟꯈ꯭ꯔꯦ꯫ ꯍꯧꯖꯤꯛꯇꯤ ꯆꯅꯤꯡꯈꯣꯝꯕꯤ ꯃꯍꯥꯛ ꯃꯁꯥ ꯃꯊꯟꯇ ꯇꯞꯅ ꯇꯞꯅ ꯃꯊꯃꯣꯏꯗ ꯆꯩꯅꯥ ꯐꯥꯎꯔꯛꯂꯦ꯫ ꯆꯅꯤꯡꯈꯣꯝꯕꯤ ꯀꯣꯅꯨꯡ ꯑꯗꯨꯒꯤ ꯆꯤꯛꯂꯕ ꯃꯐꯝ, ꯅꯨꯡꯒꯥꯔꯩ ꯆꯔꯣꯡꯅ ꯍꯧꯕ ꯃꯐꯝ ꯑꯗꯨꯗ, ꯎꯔꯩꯔꯣꯝ ꯃꯈꯣꯡ ꯑꯗꯨꯗ ꯃꯅꯝ ꯉꯥꯗꯨꯅ ꯐꯝꯂꯤ꯫ ꯄꯨꯟꯁꯤꯒꯤ ꯍꯧꯈ꯭ꯔꯕ ꯋꯥꯔꯤꯁꯤꯡ ꯑꯗꯨꯕꯨ ꯍꯪꯀꯠꯅ ꯃꯍꯥꯛ ꯅꯤꯡꯁꯤꯡꯂꯨꯕꯗ ꯃꯤꯠꯀꯤ ꯄꯤ ꯑꯗꯨꯁꯨ ꯃꯅꯤꯡ ꯇꯝꯂꯦ, ꯈꯥꯝꯕ ꯌꯥꯗ꯭ꯔꯦ꯫ ꯍꯧꯖꯤꯛꯇꯗ ꯃꯍꯥꯛ ꯋꯥꯈꯜ ꯇꯥꯔꯛꯂꯦ꯫ ꯃꯥꯅ ꯇꯧꯖꯈꯤꯕꯁꯤꯡ ꯑꯗꯨ ꯀꯔꯤꯅꯣ ꯍꯥꯏꯕ ꯃꯍꯥꯛ ꯋꯥꯈꯜ ꯇꯥꯔꯛꯂꯦ꯫ ꯃꯈꯨꯠ ꯑꯗꯨꯅ ꯃꯅꯒꯟ ꯑꯗꯨꯗ ꯍꯥꯏꯐꯦꯠ ꯃꯥꯗꯨꯅ ꯑꯃꯨꯛ ꯌꯦꯡꯉꯤ꯫ ꯉꯁꯤꯗꯤ ꯃꯇꯝ ꯑꯗꯨꯗ ꯃꯉꯣꯟꯗ ꯃꯄꯨꯔꯣꯏꯕꯅ ꯐꯨꯕꯗ ꯇꯥꯈꯤꯕ ꯗꯥꯛ ꯑꯗꯨ ꯀꯥꯎꯈ꯭ꯔꯦ, ꯂꯣꯏꯅ ꯃꯨꯠꯈ꯭ꯔꯦ꯫ ꯑꯗꯨꯕꯨ ꯊꯃꯣꯏꯗ ꯇꯥꯍꯧꯕ ꯆꯩꯅꯥ ꯑꯗꯨꯗꯤ ꯍꯦꯟꯅ ꯍꯦꯟꯒꯠꯂꯛꯂꯦ꯫ ꯀꯔꯤꯁꯨ ꯂꯩꯇꯕ ꯋꯥꯐꯝ ꯑꯗꯨꯒꯤꯗꯃꯛꯇ ꯃꯍꯥꯛꯅ ꯃꯄꯥꯕꯨꯡ ꯑꯃꯗꯤ ꯃꯃꯥꯗ ꯇꯥꯛꯇꯨꯅ ꯑꯆꯧꯕ ꯋꯥꯊꯣꯛ ꯑꯃ ꯑꯣꯏꯍꯟꯈꯤꯕꯅꯤ꯫ ꯉꯁꯤꯗꯤ ꯃꯍꯥꯛ ꯀꯞꯆꯔꯦ꯫ "ꯊꯥꯗꯣꯂꯣꯡ, ꯅꯪꯅ ꯑꯩꯕꯨ ꯀꯔꯤꯅꯤ ꯍꯥꯏꯅ ꯈꯜꯂꯝꯒꯅꯤ? ꯑꯩꯕꯨ ꯊꯃꯣꯏ ꯄꯥꯟꯗꯕꯤ, ꯅꯨꯡꯁꯤꯕ ꯃꯁꯛ ꯈꯪꯗꯕꯤꯅꯤ ꯍꯥꯏꯅ ꯁꯣꯏꯗꯅ ꯈꯜꯂꯝꯒꯅꯤꯀꯣ꯫ ꯑꯩ ꯉꯁꯤꯗ ꯈꯪꯉꯦ꯫ ꯑꯩ ꯅꯪꯒꯤ ꯅꯐꯝꯗ ꯌꯥꯝ ꯂꯥꯟꯈ꯭ꯔꯦ꯫ ꯅꯪ ꯂꯩꯇ꯭ꯔꯦ ꯍꯥꯏꯕ ꯄꯥꯎꯁꯦ ꯇꯥꯔꯕ ꯑꯗꯨ ꯐꯥꯎꯕ ꯑꯩꯅ ꯅꯪꯕꯨ ꯋꯥꯔꯧꯔꯤꯕꯅꯤ, ꯁꯥꯎꯔꯤꯕꯅꯤ ꯍꯥꯏꯗꯨꯅ ꯑꯩꯅ ꯀꯩꯁꯨ ꯈꯟꯗꯅ ꯂꯩꯈꯤꯕꯅꯤ꯫ ꯑꯩ ꯉꯁꯤꯗꯤ ꯌꯥꯝ ꯅꯤꯡꯉꯝꯃꯛꯇ꯭ꯔꯦ꯫" ꯇꯥꯟꯖꯥ ꯑꯁꯤꯗ ꯃꯅꯥꯏ ꯇꯣꯅꯨꯗꯨ ꯃꯔꯨ ꯅꯣꯟꯗꯨꯅ ꯌꯥꯝꯅ ꯀꯤ ꯍꯪꯒꯣꯏꯅ ꯆꯪꯂꯛꯏ꯫ ꯃꯇꯝ ꯑꯗꯨꯗ ꯃꯥꯅ ꯋꯥ ꯍꯥꯏꯕꯗ ꯅꯤꯡꯊꯦꯝꯕꯒꯤ ꯋꯥ ꯉꯥꯡꯉꯤ ꯍꯥꯏꯗꯨꯅ ꯆꯅꯤꯡꯈꯣꯝꯕꯤꯅ ꯃꯉꯣꯟꯗ ꯈꯨꯄꯥꯛꯅ ꯊꯥꯈꯤꯕ ꯑꯗꯨꯗꯒꯤ ꯃꯥꯒꯤ ꯁꯥꯖꯠꯁꯨ ꯍꯣꯡꯈꯤꯕꯅꯤ꯫ ꯃꯐꯝ ꯑꯁꯤꯗ ꯃꯅꯥꯏ ꯑꯃꯒꯤ ꯊꯧꯒꯥꯏ ꯑꯗꯨ ꯈꯛꯇꯃꯛ ꯇꯧꯔꯒ ꯃꯍꯥꯛ ꯂꯩ꯫ ꯃꯍꯥꯛꯅ ꯇꯞꯅ ꯍꯥꯏ, "ꯃꯖꯥꯏꯕꯦꯝꯃ, ꯏꯃꯥꯁꯤꯅ ꯃꯖꯥꯏꯕꯦꯝꯃꯕꯨ ꯊꯤꯍꯧꯔꯤꯌꯦ꯫" ꯑꯁꯤ ꯈꯛꯇꯃꯛ ꯍꯥꯏꯔꯝꯗꯨꯅ ꯃꯃꯥꯏ ꯂꯩꯗꯨꯅ ꯆꯠꯀꯦ ꯇꯧꯏ꯫ ꯃꯁꯤꯗ ꯆꯅꯤꯡꯈꯣꯝꯕꯤꯅ ꯃꯃꯥꯏ ꯑꯗꯨ ꯇꯞꯅ ꯂꯩꯊꯣꯔꯛꯇꯨꯅ ꯍꯥꯏ, "ꯇꯣꯅꯨ, ꯅꯪ ꯑꯃꯨꯛꯇ ꯉꯥꯏꯈꯣ꯫" ꯇꯣꯅꯨ ꯆꯞ ꯂꯦꯞꯇꯨꯅ ꯃꯃꯥꯏ ꯑꯃꯨꯛ ꯂꯩꯁꯤꯜꯂꯛꯏ꯫ "ꯆꯪꯂꯛꯈꯣ, ꯑꯩꯒꯤ ꯅꯥꯛꯇ ꯐꯝꯂꯛꯈꯣ, ꯑꯩꯒ ꯋꯥꯔꯤ ꯁꯥꯈꯤꯁꯦ꯫" ꯇꯣꯅꯨ ꯃꯃꯥꯏ ꯂꯩꯕ ꯉꯝꯗ꯭ꯔꯗꯨꯅ ꯆꯪꯕ ꯇꯥꯈꯤ꯫ ꯃꯍꯥꯛ ꯇꯞꯅ ꯆꯪꯁꯤꯜꯂꯛꯇꯨꯅ ꯐꯝꯊꯩ꯫ ꯆꯅꯤꯡꯈꯣꯝꯕꯤꯅ ꯍꯥꯏ, "ꯑꯩꯒ ꯋꯥꯔꯤ ꯁꯥꯈꯤꯁꯦ꯫ ꯑꯩꯒꯤ ꯊꯃꯣꯏꯒꯤ ꯑꯋꯥꯕ ꯃꯩꯆꯥꯛ ꯑꯁꯦ ꯈꯔꯇ ꯑꯣꯏꯔꯕꯁꯨ ꯀꯣꯛꯄ꯭ꯔꯥ ꯌꯦꯡꯒꯦ꯫" ꯇꯣꯅꯨꯅ ꯍꯪꯉꯤ, "ꯃꯖꯥꯏꯕꯦꯝꯃ, ꯃꯤꯠꯂꯨ ꯄꯤꯔꯥꯡ ꯁꯤꯟꯊꯅ ꯑꯗꯨꯃꯛ ꯂꯩꯔꯕꯗꯤ ꯀꯩꯗꯧꯔꯦ? ꯃꯖꯥꯏꯕꯦꯝꯃꯒꯤ ꯀꯔꯤ ꯋꯥꯠꯂꯕꯒꯦ ꯍꯥꯏꯕꯤꯌꯨ꯫ ꯃꯖꯥꯏꯕꯦꯝꯃꯒꯤ ꯀꯔꯤꯅ ꯅꯤꯡꯊꯨꯡꯗꯕ ꯂꯩꯔꯕꯒꯦ?" "ꯇꯣꯅꯨ, ꯅꯪꯒꯤ ꯋꯥꯍꯪ ꯑꯗꯨꯅ ꯏꯐꯝꯗ ꯍꯦꯟꯅ ꯍꯦꯟꯅ ꯃꯩꯆꯥꯛ ꯍꯥꯞꯄꯤ꯫ ꯑꯩ ꯉꯁꯤꯗꯤ ꯌꯥꯝ ꯀꯞꯅꯤꯡꯉꯦ꯫ ꯑꯩꯒꯤ ꯄꯨꯛꯅꯤꯡꯁꯦ ꯌꯥꯝꯅ ꯅꯨꯡꯁꯤꯌꯦ ꯉꯁꯤꯗꯤ꯫" "ꯑꯦ, ꯂꯨꯍꯣꯡꯂꯝꯗꯥꯏꯒꯤꯔꯅꯦ ꯃꯖꯥꯏꯕꯦꯝꯃ? ꯑꯗꯨꯒꯤꯗꯤ ꯍꯧꯅꯗꯦꯗ꯫" "ꯀꯅꯥꯒꯤ ꯂꯨꯍꯣꯡꯕ?" "ꯄꯥꯕꯨꯡ ꯁꯅꯈ꯭ꯌꯥ ꯍꯣꯏ ꯏꯃꯥꯁꯤ ꯍꯣꯏꯅ ꯍꯥꯏꯅꯔꯤꯕ ꯑꯁꯤꯗꯤ꯫" ꯃꯁꯤꯗ ꯆꯅꯤꯡꯈꯣꯝꯕꯤꯅ ꯃꯉꯛ ꯑꯗꯣ ꯍꯥꯏꯗꯨꯅ, "ꯑꯩ ꯂꯨꯍꯣꯡꯕ ꯉꯝꯃꯣꯏ꯫ ꯑꯩ ꯑꯃꯨꯛ ꯍꯟꯅ ꯑꯩ ꯀꯅꯥꯗꯁꯨ ꯂꯨꯍꯣꯡꯕ ꯉꯝꯃꯣꯏ꯫" "ꯃꯖꯥꯏꯕꯦꯝꯃꯕꯨ ꯑꯁꯨꯝꯅ ꯁꯨꯝ ꯂꯩꯔꯒꯦ ꯍꯥꯏꯔꯤꯕ꯭ꯔꯅꯦ?" "ꯑꯁꯨꯝꯅ ꯁꯨꯝꯃꯛ ꯑꯩ ꯂꯩꯔꯒꯦ꯫ ꯃꯗꯨ ꯑꯩ ꯉꯝꯃꯣꯏ꯫ ꯏꯄꯨꯔꯣꯏꯕ ꯅꯤꯡꯊꯦꯝꯕ ꯃꯥꯕꯨ ꯅꯤꯡꯁꯤꯡꯗꯨꯅ ꯑꯩ ꯑꯗꯨꯃꯛ ꯂꯩꯔꯒꯦ꯫ "ꯀꯩꯅꯣꯗ ꯃꯖꯥ ꯏꯕꯦꯝꯃ, ꯅꯤꯡꯊꯦꯝꯕ ꯂꯩꯇ꯭ꯔꯦ ꯍꯥꯏꯕ ꯄꯥꯎ ꯇꯥꯔ ꯐꯥꯎꯗ ꯊꯃꯣꯏꯗ ꯅꯨꯡꯉꯥꯏꯇꯕ ꯃꯆꯦꯠ ꯑꯃꯠꯇ ꯐꯥꯎꯈꯤꯗꯕꯗꯥꯏꯅꯦ ꯃꯖꯥ ꯏꯕꯦꯝꯃꯕꯣ? ꯑꯗꯨꯒ ꯍꯧꯖꯤꯛ ꯑꯁꯤꯅ ꯀꯔꯤꯒꯤ? ꯅꯠꯇꯦ, ꯃꯖꯥ ꯏꯕꯦꯝꯃꯕꯨ ꯃꯇꯝꯗꯨꯗ ꯅꯤꯡꯊꯦꯝꯕꯗꯒꯤ ꯍꯦꯟꯕ ꯌꯥꯏꯇꯣꯟ ꯈꯣꯡꯇꯣꯡꯕ ꯅꯨꯄꯥ ꯌꯥꯝꯅ ꯂꯩ ꯍꯥꯏꯈꯤꯕꯗꯥꯏꯅꯦ?" "ꯇꯣꯅꯨ, ꯅꯪꯒꯤ ꯑꯗꯨꯒꯨꯝꯕ ꯋꯥꯉꯥꯡ ꯑꯗꯣ ꯇꯧꯔꯅꯨꯕ ꯑꯩꯉꯣꯟꯗ꯫ ꯑꯩ ꯇꯥꯕ ꯍꯩꯕ ꯉꯝꯗ꯭ꯔꯦ꯫ ꯏꯐꯝꯗ ꯑꯃꯨꯛ ꯍꯟꯅ ꯃꯩꯆꯥꯛ ꯍꯥꯞꯄꯤꯔꯅꯨ꯫" "ꯊꯃꯣꯏ ꯋꯥꯅ ꯑꯗꯨꯃꯛ ꯂꯩꯒꯗꯕꯒꯤ ꯁꯔꯨꯛ ꯃꯖꯥ ꯏꯕꯦꯝꯃ, ꯅꯍꯥꯁꯨ ꯐꯅ ꯑꯣꯏꯔꯤ, ꯁꯥꯒꯩ ꯑꯃ ꯑꯣꯟꯕꯅ ꯐꯅꯤꯗ꯫" "ꯇꯣꯅꯨ, ꯑꯩꯁꯦ ꯂꯨꯈ꯭ꯔꯥꯕꯤꯅꯤꯅꯦ, ꯂꯨꯈ꯭ꯔꯥꯕꯤ꯫ ꯀꯩꯅꯣ ꯅꯪꯅ ꯏꯐꯝꯗ ꯍꯥꯏꯔꯤꯕꯗꯣ? ꯅꯪ ꯑꯗꯨꯝꯅ ꯃꯇꯨꯡꯗ ꯈꯛ ꯍꯥꯏꯒꯅꯨꯀꯣ꯫ ꯑꯩ ꯃꯄꯨ ꯄꯥꯜꯂꯨꯔꯕꯤꯅꯦ꯫" ꯇꯣꯅꯨ ꯋꯥ ꯃꯈꯥ ꯇꯥꯕ ꯉꯝꯗ꯭ꯔꯦ꯫ ꯆꯅꯤꯡꯈꯣꯝꯕꯤ ꯁꯤꯟꯊꯔꯝꯕ ꯄꯤꯔꯥꯡ ꯑꯗꯨ ꯇꯩꯊꯣꯛꯇꯨꯅ ꯇꯣꯅꯨꯗ ꯑꯃꯨꯛ ꯍꯪꯉꯤ, "ꯇꯣꯅꯨ, ꯍꯧꯖꯤꯛ ꯑꯁꯦ ꯀꯔꯤ ꯊꯥꯅꯣ?" "ꯂꯥꯡꯕꯜꯅꯤ ꯀꯩꯅꯣ, ꯀꯥꯎꯔꯕ꯭ꯔꯣ ꯃꯖꯥ ꯏꯕꯦꯝꯃ?" "ꯂꯥꯡꯕꯟꯒꯤ ꯀꯌꯥꯅꯤ ꯄꯥꯜꯂꯤ ꯉꯁꯤꯁꯦ? ꯍꯩꯀ꯭ꯔꯨ ꯍꯤꯗꯣꯡꯕ ꯀꯌꯥꯝ ꯋꯥꯠꯂꯤ?" "ꯃꯖꯥ ꯏꯕꯦꯝꯃ, ꯅꯪꯗꯤ ꯆꯥꯅꯅꯃꯛꯀꯤ ꯉꯥꯎꯔꯦꯗꯅ꯫ ꯍꯥꯡꯆꯤꯠꯅꯦ ꯍꯩꯀ꯭ꯔꯨ ꯍꯤꯗꯣꯡꯕꯗꯣ꯫" "ꯍꯥ? ꯍꯥꯡꯆꯤꯠꯅꯦ ꯍꯥꯏꯕ?" ꯑꯁꯤ ꯍꯥꯏꯗꯨꯅ ꯆꯅꯤꯡꯈꯣꯝꯕꯤ ꯃꯄꯤ ꯑꯃꯨꯛ ꯁꯤꯟꯊꯔꯛꯏ꯫ ꯍꯧꯖꯤꯛꯇꯤ ꯃꯍꯥꯛ ꯀꯞꯄꯅ ꯃꯁꯔꯨꯛ ꯑꯣꯏꯔꯦ꯫ ꯇꯣꯅꯨꯅ ꯍꯪꯉꯤ, "ꯃꯖꯥ ꯏꯕꯦꯝꯃ, ꯑꯃꯨꯛ ꯀꯞꯂꯕꯗꯤ ꯀꯩꯗꯧꯔꯦ?" ꯆꯅꯤꯡꯈꯣꯝꯕꯤꯅ ꯀꯞꯅ ꯀꯞꯅ ꯍꯥꯏ, "ꯇꯣꯅꯨ, ꯅꯨꯃꯤꯠꯇꯨꯒꯤ ꯍꯩꯀ꯭ꯔꯨ ꯍꯤꯗꯣꯡꯕꯗꯣ ꯑꯩ ꯉꯁꯤꯗꯤ ꯃꯌꯦꯛ ꯁꯦꯡꯅ ꯅꯤꯡꯁꯤꯡꯂꯛꯏ꯫ ꯅꯨꯃꯤꯠꯇꯨꯗꯅꯤ ꯅꯤꯡꯊꯦꯝꯕꯅ ꯑꯩꯕꯨ ꯐꯨꯈꯤꯕꯗꯣ꯫" ꯇꯣꯅꯨꯁꯨ ꯏꯉꯛ ꯉꯛꯅ, "ꯃꯖꯥ ꯏꯕꯦꯝꯃ, ꯇꯣꯅꯨ, ꯅꯨꯃꯤꯠꯇꯨꯒꯤ ꯋꯥꯔꯤꯗꯣ ꯑꯩ ꯅꯪꯉꯣꯟꯗ ꯂꯤꯒꯦ, ꯅꯪ ꯇꯥꯎ꯫" ꯑꯁꯤ ꯍꯥꯏꯗꯨꯅ ꯆꯅꯤꯡꯈꯣꯝꯕꯤꯅ ꯆꯍꯤ 2ꯒꯤ ꯃꯃꯥꯡꯒꯤ ꯍꯩꯀ꯭ꯔꯨ ꯍꯤꯗꯣꯡꯕ ꯅꯨꯃꯤꯠꯀꯤ ꯋꯥꯔꯤꯗꯨ ꯇꯣꯅꯨꯗ ꯂꯤꯔꯝꯃꯤ꯫ ꯆꯅꯤꯡꯈꯣꯝꯕꯤ ꯌꯨꯝꯅꯥꯛ ꯁꯥꯒꯩ ꯑꯣꯜꯂꯕꯤꯅꯤ꯫ ꯃꯤꯌꯥꯝ ꯈꯪꯅ ꯑꯉꯧꯕ ꯀꯨꯟꯗꯣ ꯃꯍꯥꯛꯅ ꯁꯥꯈꯤ ꯑꯣꯏꯗꯨꯅ ꯃꯈꯣꯏ ꯑꯅꯤ ꯂꯨꯍꯣꯡꯈ꯭ꯔꯕꯅꯤ꯫ ꯅꯨꯃꯤꯠ ꯑꯁꯤꯗꯅꯤ ꯆꯅꯤꯡꯈꯣꯝꯕꯤ ꯑꯌꯨꯛ ꯉꯟꯇꯥ ꯍꯧꯒꯠꯇꯨꯅ ꯃꯁꯥ ꯑꯗꯨ ꯁꯦꯡꯅ ꯏꯔꯨꯖꯊꯣꯛꯇꯨꯅ ꯃꯄꯥꯝ ꯀꯣꯅꯨꯡꯗ ꯍꯩꯀ꯭ꯔꯨ ꯍꯤꯗꯣꯡꯕ ꯍꯤ ꯂꯝꯖꯦꯜ ꯇꯥꯟꯅꯕ ꯌꯦꯡꯒꯗꯣꯏꯅꯤ ꯍꯥꯏꯗꯨꯅ ꯆꯠꯅꯅꯕ ꯁꯦꯝ ꯁꯥꯔꯝꯃꯤ꯫ ꯇꯣꯂꯣꯡ ꯈꯣꯝꯕꯅ ꯃꯥꯒꯤ ꯅꯨꯄꯤꯒꯤ ꯃꯇꯧ ꯑꯗꯨ ꯎꯔꯗꯨꯅ ꯆꯪꯁꯤꯟꯗꯨꯅ ꯍꯪꯉꯤ, "ꯆꯅꯤꯡ, ꯅꯪꯅ ꯑꯁꯨꯛ ꯉꯟꯅ ꯃꯀꯦ ꯁꯦꯝꯂꯤꯁꯤꯅ ꯅꯪꯕꯨ ꯀꯗꯥꯏ ꯆꯠꯇꯣꯏꯅꯣ?" "ꯏꯄꯥꯝꯗ ꯆꯠꯀꯗꯣꯏꯅꯤ꯫" "ꯅꯄꯥꯝꯗꯗꯤ ꯀꯔꯤ ꯇꯧꯕ? ꯀꯩꯒꯤꯅꯣ ꯅꯪꯅ ꯅꯄꯥꯝꯗ ꯑꯁꯨꯛ ꯌꯥꯝꯅ ꯆꯠꯄ ꯄꯥꯝꯂꯤꯁꯤꯕꯣ?" "ꯑꯁ, ꯉꯁꯤꯁꯦ ꯍꯩꯀ꯭ꯔꯨ ꯍꯤꯗꯣꯡꯕ ꯅꯨꯃꯤꯠꯅꯦ꯫ ꯑꯩ ꯍꯤ ꯂꯝꯖꯦꯟ ꯇꯥꯟꯅꯕ ꯌꯦꯡꯗꯣꯏꯅꯤ꯫" ꯇꯣꯂꯣꯡꯈꯣꯝꯕ ꯃꯥꯒꯤ ꯅꯨꯄꯤ ꯑꯁꯤ ꯃꯄꯥꯝꯗ ꯇꯣꯏꯅ ꯆꯠꯂꯤ꯫ ꯃꯄꯥꯝꯗ ꯑꯍꯤꯡ ꯂꯦꯛꯅꯤꯡꯉꯦ ꯍꯥꯏꯗꯨꯅ ꯅꯨꯃꯤꯠ ꯊꯕꯥꯟ ꯐꯕ ꯐꯠꯇꯕ ꯊꯤꯗ ꯍꯦꯛꯇ ꯂꯦꯛꯊꯣꯛꯏ꯫ ꯃꯁꯤ ꯇꯣꯂꯣꯡꯈꯣꯝꯕꯒꯤ ꯈ꯭ꯋꯥꯏꯗꯒꯤ ꯑꯁꯥꯎꯕꯤꯅꯤ꯫ ꯋꯥꯍꯩꯅ ꯑꯣꯏꯅ ꯐꯖꯅ ꯀꯌꯥꯔꯛ ꯍꯟꯖꯤꯟ ꯍꯟꯖꯤꯟ ꯍꯥꯏꯗꯨꯅ ꯂꯥꯛꯂꯕꯅꯤ꯫ ꯑꯗꯨꯕꯨ ꯃꯖꯥꯏꯕꯦꯝꯃ ꯆꯅꯤꯡꯈꯣꯝꯕꯤꯅ ꯃꯥꯒꯤ ꯋꯥ ꯑꯃꯠꯇ ꯇꯥꯕꯤꯗꯦ꯫ ꯃꯥꯒꯤ ꯑꯅꯤꯡꯕꯗꯨꯗ ꯇꯧꯏ꯫ ꯃꯥꯅ ꯍꯥꯏ, "ꯅꯪ ꯑꯩꯉꯣꯟꯗꯁꯨ ꯍꯥꯟꯅ ꯆꯠꯀꯅꯤ ꯍꯥꯏꯗꯦꯅ?" "ꯁꯤꯕꯨ ꯑꯃꯨꯛ ꯍꯥꯏꯅꯐꯝ ꯊꯣꯛꯏꯕꯣ? ꯉꯁꯤꯁꯦ ꯍꯩꯀ꯭ꯔꯨ ꯍꯤꯗꯣꯡꯕ ꯅꯨꯃꯤꯠꯅꯦ ꯍꯥꯏꯕꯁꯦ ꯅꯪꯕꯨ ꯈꯪꯗꯕ꯭ꯔꯣ?" "ꯍꯩ, ꯅꯪꯒꯤ ꯋꯥꯉꯥꯡ ꯑꯗꯨ ꯀꯔꯤꯅꯣ? ꯅꯄꯨꯔꯣꯏꯕ ꯑꯃꯗ ꯑꯗꯨꯝꯅ ꯋꯥꯍꯩ ꯁꯤꯖꯤꯟꯅꯕ ꯌꯥꯕ꯭ꯔꯥ?" "ꯁꯤꯗ ꯍꯥꯏꯅꯅꯕ ꯅꯠꯇ꯭ꯔꯣ ꯅꯪꯅ ꯍꯪꯂꯤꯕꯁꯦ?" ꯇꯣꯂꯣꯡꯈꯣꯝꯕ ꯁꯥꯎꯅꯤꯡꯕꯗꯤ ꯐꯥꯎꯔꯕꯅꯤ, ꯑꯗꯨꯕꯨ ꯃꯕꯨꯛꯅꯤꯡ ꯐꯥꯊꯗꯨꯅ ꯁꯣꯔ ꯑꯁꯥꯡꯕ ꯑꯃ ꯍꯣꯟꯗꯣꯛꯇꯨꯅ ꯍꯥꯏ, "ꯐꯔꯦ, ꯆꯠꯂꯨꯔꯣ꯫ ꯅꯨꯃꯤꯠꯅ ꯂꯩꯔꯤꯉꯩꯗ ꯌꯨꯝ ꯌꯧꯅꯅꯕ ꯍꯜꯂꯛꯀꯗꯕꯅꯤ꯫ ꯀꯔꯤꯒꯨꯝꯕ ꯍꯜꯂꯛꯇ꯭ꯔꯕꯗꯤ ꯑꯩꯕꯨ ꯐꯠꯇꯦ ꯍꯥꯏꯒꯅꯨ꯫" ꯅꯥꯄꯜ ꯀꯥꯕꯤ ꯆꯥꯅꯤꯡꯈꯣꯝꯕꯤꯅꯤ꯫ ꯃꯄꯨꯔꯣꯏꯕꯅ ꯍꯥꯏꯔꯤꯕ ꯋꯥꯐꯝ ꯑꯗꯨ ꯃꯍꯥꯛ ꯀꯌꯥ ꯅꯥꯆꯨꯡꯗꯦ꯫ ꯃꯥꯒꯤ ꯊꯣꯛꯄ ꯋꯥꯈꯜ ꯑꯃꯗ ꯇꯥꯎꯗꯨꯅ ꯂꯩ꯫ ꯉꯥꯏꯍꯥꯛꯀꯤ ꯃꯇꯨꯡꯅꯤ, ꯆꯥꯅꯤꯡꯈꯣꯝꯕꯤ ꯃꯄꯨꯔꯣꯏꯕꯗ ꯆꯠꯂꯦ ꯍꯥꯏꯕ ꯋꯥꯍꯩ ꯑꯁꯤ ꯐꯥꯎꯕ ꯍꯥꯏꯔꯝꯗꯅ ꯃꯍꯥꯛ ꯃꯄꯥꯝꯗ ꯆꯠꯈ꯭ꯔꯦ꯫ ꯃꯄꯥꯝ ꯀꯣꯅꯨꯡ ꯑꯁꯤꯗ ꯇꯣꯏꯅ ꯃꯆꯠꯂꯤ꯫ ꯐꯅ ꯆꯠꯂꯁꯨ ꯑꯄꯦꯟꯕ ꯅꯥꯏꯗꯦ꯫ ꯆꯠꯀꯦꯗꯃ ꯍꯥꯏ꯫ ꯉꯁꯤꯗꯤ ꯑꯆꯧꯕ ꯀꯨꯝꯍꯩ ꯑꯃ ꯂꯩꯕꯅ ꯁꯥꯒꯩ ꯑꯣꯟꯈ꯭ꯔꯕꯤ ꯃꯆꯦꯝꯁꯤꯡꯁꯨ ꯂꯣꯏꯅ ꯁꯨꯅ ꯂꯥꯛꯇꯨꯅ ꯂꯩꯔꯦ꯫ ꯑꯁꯨꯝꯅ ꯃꯆꯤꯟ ꯃꯅꯥꯎ ꯃꯈꯣꯏ ꯄꯨꯂꯞ ꯄꯨꯟꯕ ꯐꯪꯕ ꯑꯁꯤꯗ ꯃꯈꯣꯏ ꯌꯥꯝꯅ ꯍꯔꯥꯎꯖꯩ꯫ ꯑꯁꯨꯝ ꯇꯧꯅ ꯍꯩꯀ꯭ꯔꯨ ꯍꯤꯗꯣꯡꯕ ꯍꯧꯒꯗꯧꯔꯦ꯫ ꯃꯖꯥ ꯏꯕꯦꯝꯃ ꯃꯈꯣꯏꯁꯤꯡꯁꯨ ꯍꯤꯌꯥꯡ ꯇꯥꯟꯅꯕ ꯌꯦꯡꯒꯗꯣꯏꯅꯤ ꯍꯥꯏꯅ ꯂꯣꯏꯅ ꯆꯠꯅꯔꯦ꯫ ꯀꯣꯅꯨꯡꯒꯤ ꯀꯨꯝꯍꯩꯅ ꯅꯨꯡꯉꯥꯏꯔꯤꯉꯩ, ꯍꯤꯌꯥꯡ ꯇꯥꯟꯅꯕꯒꯤ ꯍꯤ ꯂꯝꯖꯦꯜꯅ ꯅꯨꯡꯉꯥꯏꯔꯤꯉꯩ, ꯃꯤꯌꯥꯝꯅ ꯆꯦꯛ ꯃꯣꯛ ꯂꯥꯎꯅꯗꯦ꯫ ꯍꯤꯌꯥꯡ ꯇꯥꯟꯅꯕ ꯑꯗꯨ ꯉꯟꯇꯥꯅꯗꯤ ꯂꯣꯏꯈꯤ꯫ ꯀꯣꯅꯨꯡ ꯃꯅꯨꯡ ꯑꯗꯨꯗ ꯃꯈꯣꯏ ꯄꯨꯂꯞ ꯑꯃꯨꯛ ꯄꯨꯜꯂꯦ꯫ ꯃꯃꯥ ꯃꯄꯥ, ꯃꯆꯦꯝ ꯃꯔꯤ, ꯌꯥꯝꯕꯨꯡ ꯑꯍꯨꯝ, ꯃꯅꯝꯁꯤ, ꯅꯤꯡꯊꯦꯝꯕ ꯈꯔꯁꯨ ꯌꯥꯎ, ꯅꯣꯛ ꯅꯣꯛꯇꯨꯅ ꯅꯨꯡꯉꯥꯏꯅ ꯄꯨꯟꯗꯨꯅ ꯂꯩꯔꯤ꯫ ꯈꯣꯝꯗꯣꯟ ꯁꯅꯥꯅ ꯆꯪꯈꯣꯟꯕꯤꯗ ꯍꯥꯏ, "ꯆꯅꯤꯡ, ꯑꯩꯈꯣꯏꯗꯤ ꯉꯁꯤꯁꯤꯗ ꯄꯨꯂꯞ ꯑꯍꯤꯡ ꯂꯦꯛꯇꯨꯅ ꯆꯥꯛ ꯆꯔꯥ ꯑꯍꯥꯎꯕ ꯑꯃ ꯆꯥꯁꯤ ꯍꯥꯏꯅ ꯍꯥꯏꯅꯔꯤ꯫ ꯅꯪꯕꯨ ꯀꯔꯝ ꯇꯧꯕꯅꯣ?" ꯆꯅꯤꯡꯈꯣꯝꯕꯤꯁꯨ ꯍꯣꯏ ꯌꯥꯅꯤ ꯍꯦꯛꯇ ꯍꯥꯏ꯫ ꯆꯥꯅꯅꯕ ꯆꯥꯛ ꯏꯟꯁꯥꯡ ꯁꯤꯟꯕ ꯂꯥꯡꯕ ꯍꯧꯈ꯭ꯔꯦ꯫ ꯆꯅꯤꯡꯈꯣꯝꯕꯤꯗꯤ ꯈꯔꯒ ꯂꯥꯡꯕ ꯄꯥꯝꯖꯕꯅꯦ, ꯍꯦꯟꯅ ꯈꯣꯏꯗꯥꯕ ꯍꯥꯏꯕꯗꯨ ꯑꯣꯏꯈ꯭ꯔꯦ꯫ ꯃꯆꯦꯝꯁꯤꯡꯒ ꯄꯨꯟꯗꯨꯅ ꯌꯥ ꯌꯥ ꯂꯥꯡꯗꯨꯅ ꯂꯩꯔꯤ꯫ ꯅꯨꯃꯤꯗꯥꯡꯒꯤ ꯆꯥꯛꯂꯦꯟ ꯑꯗꯨꯃ ꯃꯈꯣꯏ ꯄꯨꯟꯅ ꯆꯥꯃꯤꯟꯅꯔꯦ꯫ ꯑꯁꯨꯝꯅ ꯂꯩꯔꯕꯗ ꯅꯨꯃꯤꯗꯥꯡꯒꯤ ꯃꯇꯝ ꯑꯗꯨꯁꯨ ꯐꯅ ꯊꯦꯡꯖꯤꯟꯈ꯭ꯔꯦ꯫ ꯃꯍꯩ ꯃꯍꯩ ꯃꯁꯥꯗꯨ ꯋꯥꯅꯔꯗꯨꯅ ꯄꯣꯊꯥꯕ ꯆꯪꯅꯈ꯭ꯔꯦ꯫ ꯃꯇꯝ ꯑꯁꯤꯗ ꯆꯅꯤꯡꯈꯣꯝꯕꯤꯅ ꯃꯥꯒꯤ ꯋꯥꯈꯜꯗ ꯈꯪꯅꯤꯡ ꯅꯤꯡꯁꯤꯡꯂꯛꯏ꯫ "ꯑꯩꯕꯨ ꯅꯤꯡꯊꯦꯝꯕꯅ ꯅꯨꯃꯤꯠ ꯂꯩꯔꯤꯉꯩꯗ ꯌꯨꯝꯗ ꯍꯜꯂꯛꯎ ꯍꯥꯏꯅ ꯍꯥꯏꯈꯤꯕꯅꯤ꯫ ꯍꯧꯖꯤꯛꯇꯤ ꯅꯨꯃꯤꯗꯥꯡꯒꯤ ꯃꯇꯝ ꯐꯅ ꯊꯦꯡꯂꯦ꯫ ꯍꯣꯏꯗ, ꯅꯣꯡ ꯐꯥꯗꯣꯛꯅꯤ ꯀꯩꯅꯣ꯫ ꯃꯥꯅ ꯑꯩꯉꯣꯟꯗ ꯀꯩꯁꯨ ꯇꯧꯕ ꯉꯝꯂꯣꯏ꯫ ꯑꯩꯁꯦ ꯅꯤꯡꯊꯧꯒꯤ ꯃꯆꯥꯅꯤ꯫" ꯑꯁꯨꯝꯅ ꯑꯣꯏꯅ ꯈꯟꯗꯣꯛꯏ꯫ ꯋꯥꯈꯜ ꯃꯈꯥ ꯇꯥꯅ ꯃꯍꯥꯛ ꯈꯜꯂꯤ꯫ ꯊꯦꯡꯂꯕꯁꯨ ꯊꯦꯡꯅ ꯃꯌꯨꯝꯗ ꯆꯠꯈꯤꯕꯅ ꯃꯍꯥꯛ ꯐꯒꯅꯤ ꯍꯥꯏꯅ ꯈꯜꯂꯛꯂꯤ꯫ ꯅꯤꯡꯂꯛ ꯅꯤꯡꯂꯛꯄ ꯇꯧꯕ ꯃꯍꯥꯛꯅꯤ꯫ ꯈꯨꯗꯛ ꯑꯗꯨꯗ ꯃꯍꯥꯛ ꯃꯌꯨꯝꯗ ꯍꯜꯂꯒꯦ ꯍꯥꯏꯗꯨꯅ ꯁꯥꯃꯨ ꯊꯧꯕ ꯅꯨꯄꯥ ꯑꯃ ꯄꯥꯎ ꯊꯥꯗꯨꯅ ꯀꯧꯍꯜꯂꯨꯏ꯫ ꯑꯗꯨꯒ ꯃꯍꯥꯛ ꯁꯥꯃꯨ ꯇꯣꯡꯗꯨꯅ ꯃꯌꯨꯝꯗ ꯀꯨꯝꯂꯛꯏ꯫ ꯃꯌꯨꯝ ꯊꯣꯡꯒꯥꯜ ꯌꯧꯔꯗꯨꯅ ꯃꯍꯥꯛ ꯁꯥꯃꯨꯗꯒꯤ ꯀꯨꯝꯊꯩ꯫ ꯑꯗꯨꯒ ꯂꯣꯜꯂꯤꯕ ꯀꯣꯟꯊꯣꯡ ꯑꯗꯨ ꯍꯥꯡꯗꯣꯛꯇꯨꯅ ꯃꯍꯥꯛ ꯃꯌꯨꯝ ꯇꯝꯅ ꯆꯪꯂꯛꯂꯦ꯫ ꯌꯨꯝꯒꯤ ꯊꯣꯡꯗꯨ ꯂꯣꯟꯗꯨꯅ ꯂꯩꯔꯝꯃꯤ꯫ ꯊꯣꯡ ꯑꯗꯨꯗ ꯃꯈꯨꯠ ꯑꯗꯨꯅ ꯀꯣꯛ ꯀꯣꯛ ꯑꯅꯤꯔꯛ ꯑꯍꯨꯝꯂꯛ ꯊꯤꯟꯗꯨꯅ ꯃꯄꯨꯔꯣꯏꯕꯕꯨ ꯀꯧꯏ꯫ "ꯇꯥꯕꯤꯔꯤꯕ꯭ꯔꯣ? ꯍꯣ, ꯇꯥꯕꯤꯔꯤꯕ꯭ꯔꯣ? ꯑꯩ ꯍꯜꯂꯛꯑꯦ, ꯊꯣꯡꯁꯦ ꯍꯥꯡꯇꯣꯛꯑꯣ꯫" ꯑꯁꯨꯝꯅ ꯀꯧꯔꯕꯗ ꯎꯏꯔꯨꯝ ꯎꯏꯔꯨꯝ ꯇꯨꯝꯊꯔꯨꯔꯕ ꯇꯣꯂꯣꯡꯈꯣꯝꯕꯗꯨ ꯃꯤꯀꯞ ꯊꯣꯔꯛꯂꯦ꯫ ꯃꯥꯒꯤ ꯅꯨꯄꯤꯕꯨ ꯍꯜꯂꯛꯄ ꯃꯍꯥꯛ ꯐꯅ ꯀꯨꯏꯅ ꯉꯥꯏꯔꯝꯕꯅꯤ꯫ ꯑꯗꯨꯕꯨ ꯂꯥꯛꯃꯟꯗ꯭ꯔꯕ ꯑꯗꯨꯗ ꯃꯍꯥꯛ ꯇꯨꯝꯊꯈꯤꯕꯅꯤ꯫ ꯃꯍꯥꯛ ꯍꯧꯒꯠꯂꯤ꯫ ꯑꯗꯨꯒ ꯊꯣꯛꯇꯨꯅ ꯊꯣꯡꯗꯣ ꯍꯥꯡꯗꯣꯛꯏ꯫ ꯆꯅꯤꯡꯈꯣꯝꯕꯤ ꯋꯥ ꯃꯆꯦꯠ ꯑꯃꯠꯇ ꯍꯥꯏꯗ ꯏꯃꯨꯡꯗ ꯆꯪꯉꯤ꯫ ꯇꯣꯂꯣꯡꯈꯣꯝꯕꯅ ꯊꯣꯡ ꯑꯗꯨ ꯑꯃꯨꯛ ꯂꯣꯟꯁꯤꯟꯈ꯭ꯔꯦ, ꯑꯗꯨꯒ ꯃꯥꯒꯤ ꯅꯨꯄꯤꯗ ꯌꯦꯡꯗꯨꯅ ꯍꯥꯏ, "ꯍꯧꯖꯤꯛꯄꯨ ꯀꯅꯥꯅ ꯌꯨꯝꯗ ꯍꯟꯖꯤꯜꯂꯛꯅꯕꯒꯦ? ꯃꯇꯝ ꯑꯁꯦ ꯅꯣꯡꯌꯥꯏ ꯆꯕꯨꯛ ꯌꯧꯒꯗꯧꯔꯦ ꯍꯥꯏꯕ ꯅꯍꯥꯛ ꯈꯪꯗꯕ꯭ꯔꯥ?" ꯆꯅꯤꯡꯈꯣꯝꯕꯤ ꯀꯔꯤꯁꯨ ꯈꯨꯝꯗꯦ꯫ ꯃꯈꯣꯏꯒꯤ ꯀꯥ ꯑꯗꯨꯗ ꯆꯪꯗꯨꯅ ꯃꯐꯤ ꯃꯔꯣꯜ ꯑꯗꯨ ꯍꯣꯡꯗꯣꯛꯅꯕ ꯍꯣꯠꯅꯩ꯫ ꯇꯣꯂꯣꯡꯈꯣꯝꯕꯅ ꯑꯃꯨꯛ ꯍꯥꯏ, "ꯅꯪꯒꯤꯁꯦ ꯑꯩꯕꯨ ꯎꯁꯤꯠꯇ꯭ꯔꯤꯕ ꯅꯠꯇ꯭ꯔꯥ? ꯅꯪꯅ ꯇꯧꯕ ꯈꯨꯗꯤꯡꯗ ꯑꯩꯅ ꯍꯣꯏ ꯍꯣꯏ ꯍꯥꯏꯗꯨꯅ ꯌꯥꯗꯨꯅ ꯆꯠꯀꯗꯕ ꯅꯨꯄꯥꯗꯣ ꯑꯩꯗꯤ ꯅꯠꯇꯦ꯫ ꯑꯩꯅ ꯍꯥꯏꯕ ꯋꯥꯕꯨ ꯅꯪꯅ ꯅꯥꯆꯨꯡꯗꯕ꯫ ꯅꯪ ꯉꯁꯤꯗꯤ ꯐꯨꯕ ꯇꯥꯔꯦ꯫" ꯃꯁꯤꯗ ꯆꯅꯤꯡꯈꯣꯝꯕꯤꯅ ꯁꯠ ꯑꯣꯟꯈꯠꯇꯨꯅ, "ꯀꯔꯤ? ꯀꯔꯤꯁꯨ ꯂꯩꯇꯕ ꯅꯪꯅ ꯑꯩꯕꯨ ꯐꯨꯗꯣꯏꯕ? ꯑꯩ ꯑꯁꯦ ꯀꯅꯥꯅꯣ ꯍꯥꯏꯕ ꯁꯣꯝ ꯃꯁꯛ ꯈꯪꯗ꯭ꯔ ꯃꯥꯜꯂꯦ꯫ ꯅꯪ ꯅꯤꯡꯊꯧꯒꯤ ꯃꯆꯥꯅꯤ, ꯃꯖꯥ ꯏꯕꯦꯝꯃꯅꯤ꯫ ꯑꯩꯅ ꯅꯪꯕꯨ ꯀꯤꯔꯅꯤ ꯁꯤꯔꯣ? ꯅꯄꯨꯟꯁꯤ ꯑꯗꯣ ꯅꯨꯡꯉꯥꯏꯅ ꯂꯩꯅꯤꯡꯂꯕꯗꯤ ꯑꯩꯅ ꯍꯥꯏꯕ ꯌꯥꯎ꯫" ꯃꯄꯨꯔꯣꯏꯕꯕꯨ ꯃꯥꯒꯤ ꯃꯈꯥꯗ ꯊꯝꯕ ꯄꯥꯝꯃꯤ꯫ ꯃꯐꯝꯗ ꯃꯄꯨꯔꯣꯏꯕꯅꯤ ꯍꯥꯏꯕꯒꯤ ꯑꯀꯤꯕ ꯀꯔꯤꯁꯨ ꯂꯩꯇꯦ꯫ ꯃꯁꯤꯅ ꯇꯣꯂꯣꯡꯈꯣꯝꯕꯕꯨ ꯍꯦꯟꯅ ꯁꯥꯎꯍꯟꯕ ꯍꯥꯏꯕꯗꯨ ꯑꯣꯏꯔꯦ꯫ ꯁꯥꯎꯕꯅ ꯍꯦꯜꯂꯗꯨꯅ ꯃꯈꯨꯠ ꯑꯗꯨꯅ ꯃꯥꯒꯤ ꯅꯨꯄꯤꯗ ꯊꯥꯕ ꯍꯧꯏ꯫ ꯆꯅꯤꯡꯈꯣꯝꯕꯤꯅ, "ꯑꯦ ꯑꯦ, ꯅꯪꯃꯛꯅ ꯑꯩꯉꯣꯟꯗ ꯈꯨꯠ ꯊꯥꯔꯕ? ꯈꯪꯒꯅꯤꯗꯅ ꯅꯪ꯫ ꯍꯌꯦꯡꯃꯛ ꯄꯥꯕꯨꯡ ꯁꯅꯈ꯭ꯌꯥ ꯏꯃꯥꯁꯤꯗ ꯇꯥꯛꯇꯨꯅ ꯅꯪꯕꯨ ꯑꯍꯛꯄ ꯆꯩꯔꯥꯛ ꯄꯤꯍꯟꯒꯦ꯫" ꯃꯁꯤꯅ ꯍꯦꯟꯅ ꯑꯃꯨꯛꯀ ꯁꯥꯎꯍꯟꯕ ꯍꯥꯏꯕꯗꯨ ꯑꯣꯏꯔꯦ꯫ "ꯅꯪꯅ ꯉꯝꯂꯒꯅ ꯇꯧ꯫ ꯑꯁꯤ ꯌꯧꯅ ꯅꯪꯅ ꯑꯩꯕꯨ ꯎꯁꯤꯠꯇ꯭ꯔꯤꯕ ꯑꯁꯤꯗ ꯑꯩꯅ ꯈꯥꯡꯗꯨꯅ ꯂꯩꯒꯗꯕ ꯅꯠꯇꯦ꯫ ꯑꯩ ꯅꯨꯄꯥꯅꯤ꯫ ꯑꯩꯒꯤ ꯂꯣꯏꯅꯕꯤ ꯅꯨꯄꯤꯅ ꯂꯝꯍꯦꯟ ꯇꯨꯍꯦꯜꯂꯛꯂꯕꯗꯤ ꯃꯄꯨꯔꯣꯏꯕ ꯑꯩꯅ ꯋꯥꯔꯛꯄ ꯌꯥꯏ꯫ ꯅꯪꯇꯗꯤ ꯑꯩꯅ ꯐꯨꯗꯗꯤ ꯐꯨꯔꯅꯤ꯫" ꯁꯠ ꯊꯣꯛꯈꯤꯗꯨꯅ ꯃꯈꯨꯠꯇ ꯊꯣꯡꯒꯤ ꯂꯣꯟꯖꯩ ꯑꯗꯨ ꯄꯥꯏꯗꯨꯅ ꯆꯪꯂꯛꯂꯦ꯫ ꯃꯗꯨꯕꯨ ꯍꯦꯛꯇ ꯆꯅꯤꯡꯈꯣꯝꯕꯤꯒꯤ ꯌꯥꯡꯂꯦꯟ ꯑꯗꯨꯗ ꯁꯥꯟꯊꯩ꯫ ꯆꯅꯤꯡꯈꯣꯝꯕꯤ ꯃꯈꯣꯜ ꯊꯣꯛꯅ ꯑꯣꯛ ꯈꯣꯡꯅ ꯀꯞꯂꯦ꯫ ꯃꯄꯨꯔꯣꯏꯕꯅ ꯃꯉꯣꯟꯗ ꯐꯨꯔꯤꯕ ꯑꯗꯨ ꯃꯥꯅ ꯋꯥꯍꯩ ꯋꯥꯇꯥ ꯂꯥꯜꯂꯤꯕ ꯃꯄꯨꯔꯣꯏꯕꯒꯤ ꯃꯥꯌꯣꯛꯇ ꯂꯦꯞꯂꯨꯕꯒꯤꯅꯤ ꯍꯥꯏꯅ ꯈꯟꯕꯒꯤ ꯃꯍꯨꯠꯇ ꯃꯉꯣꯟꯗ ꯆꯩꯅ ꯀꯜꯂꯤ ꯐꯨꯏ ꯍꯥꯏꯗꯨꯅ ꯃꯍꯥꯛ ꯍꯦꯟꯅ ꯁꯥꯎꯈ꯭ꯔꯦ꯫ "ꯈꯪꯒꯅꯤꯗꯅ ꯅꯪ, ꯅꯪꯅ ꯑꯩꯕꯨ ꯑꯁꯨꯝꯅ ꯐꯨꯕ ꯁꯥꯕ꯫ ꯍꯌꯦꯡꯇ ꯉꯥꯏꯔꯦ꯫ ꯅꯪꯕꯨ ꯑꯩꯅ ꯑꯍꯛꯄ ꯆꯩꯔꯥꯛ ꯁꯣꯏꯗꯅ ꯄꯤꯍꯟꯒꯅꯤ꯫ ꯅꯪꯕꯨ ꯁꯨꯒꯨꯅꯨꯗ ꯂꯣꯏ ꯊꯥꯍꯟꯒꯅꯤ꯫ ꯅꯨꯡꯒꯣꯏꯕꯤꯗ ꯂꯥꯂꯨ ꯆꯜꯍꯟꯒꯅꯤ꯫ ꯆꯅꯤꯡꯈꯣꯝꯕꯤ ꯑꯩꯒꯤ ꯏꯇꯤꯛ ꯈꯪꯗꯕ ꯁꯥꯏ꯫" ꯀꯥ ꯍꯦꯜꯂꯕ ꯃꯥꯒꯤ ꯅꯨꯄꯤꯒꯤ ꯋꯥꯍꯩ ꯑꯁꯤꯗ ꯃꯈꯣꯡ ꯈꯣꯡꯄꯥꯛ ꯑꯗꯨꯅ ꯑꯅꯤ ꯑꯍꯨꯝꯂꯛ ꯑꯃꯨꯛ ꯀꯥꯎꯁꯤꯜꯂꯤ꯫ ꯇꯣꯂꯣꯡꯈꯣꯝꯕꯅ ꯃꯆꯥ ꯏꯕꯦꯝꯃ ꯆꯅꯤꯡꯈꯣꯝꯕꯤꯕꯨ ꯌꯥꯝꯅ ꯇꯝꯊꯤꯅ ꯐꯨꯈ꯭ꯔꯦ꯫ ꯃꯊꯪꯒꯤ ꯑꯌꯨꯛꯅꯤ꯫ ꯆꯅꯤꯡꯈꯣꯝꯕꯤ ꯂꯝꯖꯥꯎ ꯑꯗꯨꯗ ꯃꯈꯣꯡ ꯑꯗꯨ ꯁꯦꯛꯂꯤ ꯁꯦꯛꯂꯤ ꯌꯥꯝꯅ ꯐꯤꯕꯝ ꯀꯥꯏꯅ ꯀꯞ ꯀꯞꯇꯨꯅ ꯆꯠꯂꯤ꯫ ꯂꯝꯕꯤꯗ ꯃꯥꯕꯨ ꯎꯕ ꯃꯤꯑꯣꯏꯁꯤꯡꯅ ꯀꯔꯤ ꯇꯧꯕ ꯌꯥꯎꯔꯕꯖꯥꯠꯅꯣ ꯍꯥꯏꯅ ꯏꯉꯛ ꯉꯛꯅ ꯆꯞ ꯆꯞ ꯂꯦꯞꯇꯨꯅ ꯌꯦꯡꯅꯩ꯫ ꯀꯅꯥꯝꯇꯅ ꯃꯐꯝꯗ ꯋꯥ ꯑꯃ ꯍꯪꯕꯒꯤ ꯃꯇꯤꯛꯁꯨ ꯅꯠꯇꯦ꯫ ꯍꯧꯖꯤꯛꯇꯤ ꯀꯣꯅꯨꯡ ꯌꯧꯔꯦ꯫ ꯃꯄꯥ ꯃꯃꯥ ꯑꯣꯏꯔꯤꯕ ꯃꯈꯣꯏ ꯑꯅꯤꯅ ꯃꯆꯥꯅꯨꯄꯤꯒꯤ ꯐꯤꯕꯝ ꯀꯥꯏꯔꯕ ꯁꯛꯇꯝ ꯑꯗꯨꯕꯨ ꯎꯕꯗ ꯁꯥꯎꯕꯅ ꯂꯣꯏꯈ꯭ꯔꯦ꯫ ꯄꯂꯦꯝ ꯃꯃꯥꯅ ꯃꯆꯥꯅꯨꯄꯤ ꯆꯅꯤꯡꯈꯣꯝꯕꯤꯗ ꯋꯥꯍꯪ ꯄꯥꯎꯍꯪꯂꯛꯏ꯫ ꯆꯅꯤꯡꯈꯣꯝꯕꯤꯅ ꯄꯥꯎ ꯄꯨꯝꯕ ꯇꯝꯃꯤ꯫ "ꯉꯔꯥꯡ ꯑꯍꯤꯡꯗꯣ ꯊꯦꯡꯅ ꯍꯟꯖꯤꯜꯂꯛꯑꯦ ꯍꯥꯏꯗꯨꯅ ꯃꯥꯅ ꯑꯩꯕꯨ ꯈꯨꯠ ꯊꯥꯗꯨꯅ ꯐꯨꯏ꯫ ꯊꯣꯡ ꯂꯣꯟꯖꯩꯅ ꯌꯥꯡꯂꯦꯟꯁꯤꯗ ꯀꯜꯂꯤ꯫ ꯑꯗꯨꯒ ꯏꯃꯥ, ꯑꯩꯕꯨ ꯃꯥꯅ ꯈꯣꯡꯄꯥꯛꯅꯁꯨ ꯀꯥꯎꯏ꯫" ꯋꯥꯐꯝꯁꯤ ꯇꯥꯕꯗ ꯈꯨꯃꯟ ꯅꯤꯡꯊꯧ ꯃꯍꯥꯛꯇꯤ ꯁꯥꯎꯕꯅ ꯃꯩ ꯍꯧꯈ꯭ꯔꯦ꯫ "ꯀꯔꯤ? ꯑꯩꯒꯤ ꯏꯆꯥꯗꯕꯨ ꯃꯍꯥꯛꯅ ꯑꯗꯨꯝꯅ ꯇꯧꯕ?" ꯈꯨꯗꯛ ꯑꯗꯨꯗ ꯃꯅꯥꯏ ꯀꯧꯁꯤꯟꯗꯨꯅ ꯅꯤꯡꯊꯦꯝꯕꯕꯨ ꯐꯥꯗꯨꯅ ꯀꯣꯅꯨꯡꯗ ꯄꯨꯔꯛꯅꯕ ꯌꯥꯊꯪ ꯄꯤꯈꯤ꯫ ꯉꯔꯥꯡ ꯑꯍꯤꯡ ꯌꯥꯔꯦꯛꯅꯈꯤꯕꯅ ꯃꯆꯦꯝꯁꯤꯡ ꯑꯃꯠꯇ ꯃꯌꯨꯝꯗ ꯍꯟꯅꯔꯝꯗ꯭ꯔꯤ꯫ ꯃꯈꯣꯏꯁꯨ ꯂꯣꯏꯅ ꯁꯥꯎꯅꯕ ꯍꯥꯏꯕꯗꯨ ꯑꯣꯏꯔꯦ꯫ ꯆꯅꯤꯡꯈꯣꯝꯕꯤꯒꯤ ꯃꯅꯒꯟꯗ ꯇꯥꯔꯤꯕ ꯗꯥꯛꯐꯝ ꯑꯗꯨꯕꯨ ꯎꯕꯗ ꯃꯈꯣꯏ ꯂꯣꯏꯅ ꯁꯥꯎꯅꯔꯦ꯫ ꯇꯣꯂꯣꯡꯈꯣꯝꯕꯕꯨ ꯐꯥꯗꯨꯅ ꯀꯣꯅꯨꯡꯗ ꯄꯨꯈꯠꯂꯛꯈꯤ꯫ ꯁꯦꯂꯨꯡꯕꯅ ꯃꯥꯕꯨ ꯇꯝꯊꯤꯅ ꯐꯨꯈꯤꯕꯅꯤ꯫" ꯑꯁꯨꯝꯅ ꯆꯅꯤꯡꯈꯣꯝꯕꯤꯅ ꯇꯣꯅꯨꯒꯤ ꯃꯐꯝꯗ ꯋꯥꯔꯤ ꯑꯁꯤꯕꯨ ꯂꯤ꯫ ꯇꯣꯅꯨꯁꯨ ꯋꯥꯔꯤꯁꯤ ꯇꯥꯕꯗ ꯃꯃꯤꯠꯇ ꯏꯔꯥ ꯆꯦꯜꯂꯤ꯫ ꯆꯅꯤꯡꯈꯣꯝꯕꯤꯅ ꯍꯥꯏ, "ꯃꯄꯨꯔꯣꯏꯕꯒꯤ ꯃꯔꯨꯝ ꯊꯨꯞꯂꯕꯤ ꯀꯅꯥ ꯑꯃꯠꯇꯅ ꯃꯄꯨꯔꯣꯏꯕꯅ ꯌꯥꯗꯕ ꯊꯕꯛ ꯇꯧꯐꯗꯦ꯫ ꯃꯥꯕꯨ ꯂꯥꯏꯃꯛꯅꯤ ꯈꯟꯒꯗꯕꯅꯤ꯫ ꯑꯩꯗꯤ ꯅꯤꯡꯊꯧ ꯃꯆꯥꯅꯤ ꯍꯥꯏꯗꯨꯅ ꯉꯛꯆꯥꯎ ꯌꯥꯝꯅ ꯊꯦꯛꯈꯤ꯫ ꯏꯄꯨꯔꯣꯏꯕ ꯃꯍꯥꯛꯄꯨꯁꯨ ꯀꯔꯤꯁꯨ ꯂꯩꯇꯅ ꯑꯩꯅ ꯈꯟꯈꯤ꯫ ꯉꯁꯤꯗꯤ ꯑꯩ ꯍꯜꯂꯛꯄꯤ ꯍꯥꯏꯕꯗꯣ ꯑꯣꯏꯔꯦ, ꯂꯨꯈ꯭ꯔꯥꯕꯤ ꯍꯥꯏꯕꯗꯣ ꯑꯩ ꯑꯣꯏꯔꯦ, ꯇꯣꯅꯨ꯫" ꯑꯁꯤ ꯍꯥꯏꯗꯨꯅ ꯃꯍꯥꯛ ꯅꯤꯡꯉꯝꯗꯅ ꯀꯞꯆꯩ꯫ ꯅꯨꯃꯤꯠ ꯑꯁꯤꯒꯤ ꯅꯨꯡꯊꯤꯜꯅꯤ꯫ ꯆꯅꯤꯡꯈꯣꯝꯕꯤ ꯇꯣꯅꯨꯒ ꯂꯣꯏꯅꯅ ꯃꯥꯅ ꯁꯥꯒꯩ ꯑꯣꯜꯂꯝꯕ ꯃꯐꯝ ꯑꯗꯨꯗ ꯆꯠꯂꯨꯏ꯫ ꯃꯥꯅ ꯂꯩꯔꯝꯕ ꯇꯣꯂꯣꯡꯈꯣꯝꯕꯒꯤ ꯌꯨꯝ ꯑꯗꯨ ꯂꯩꯔꯝꯗ꯭ꯔꯦ꯫ ꯃꯗꯨꯗ ꯃꯥꯅ ꯍꯪꯉꯤ, "ꯇꯣꯅꯨ, ꯃꯁꯤꯗ ꯂꯩꯕ ꯌꯨꯝꯗꯨꯗꯤ?" ꯇꯣꯅꯨꯅ ꯇꯞꯅ, "ꯄꯥꯕꯨꯡ ꯁꯅꯥꯈ꯭ꯌꯥꯒꯤ ꯌꯥꯊꯪ ꯃꯇꯨꯡ ꯏꯟꯅ ꯃꯩꯅ ꯇꯨꯝꯅ ꯊꯥꯈ꯭ꯔꯦ꯫" "ꯍꯥ? ꯃꯩꯅ ꯊꯥꯈ꯭ꯔꯕ? ꯏꯃꯥ ꯑꯁꯣꯟꯕꯤ ꯑꯗꯨꯗꯤ?" "ꯊꯃꯣꯏ ꯂꯥꯏꯃꯟ ꯑꯣꯏꯗꯨꯅ ꯅꯨꯃꯤꯠ ꯑꯗꯨꯃꯛꯇꯗ ꯁꯤꯈ꯭ꯔꯦ꯫" ꯋꯥꯐꯝ ꯑꯁꯤ ꯇꯥꯕꯗ ꯆꯅꯤꯡꯈꯣꯝꯕꯤ ꯀꯞꯆꯔꯦ꯫ ꯄꯨꯝꯅꯃꯛ ꯃꯍꯥꯛꯅ ꯑꯣꯏꯍꯟꯈꯤꯕ ꯉꯥꯛꯇꯅꯤ꯫ ꯅꯤꯡꯉꯝꯗꯕꯅ ꯃꯁꯥ ꯄꯨꯝꯕ ꯂꯥꯡꯒꯣꯏ ꯆꯟꯗꯨꯅ ꯃꯍꯥꯛ ꯃꯤꯠꯂꯨ ꯄꯤꯔꯥꯡꯇꯒ ꯃꯔꯨꯞ ꯑꯣꯏꯗꯨꯅ ꯂꯩꯈꯤꯔꯝꯃꯤ꯫